Hello everyone, hope everyone is having a great time. ꯀꯨꯏꯔꯕꯒꯤ ꯃꯇꯨꯡꯗ ꯚꯤꯗꯤꯑꯣ ꯀꯌꯥ ꯑꯃ ꯃꯌꯥꯝꯗ ꯏꯟꯐꯣꯔꯃꯦꯁꯟ ꯀꯌꯥ ꯑꯃ ꯄꯤꯅꯤꯡꯕ ꯂꯩꯕ ꯇꯥꯔꯁꯨ ꯃꯇꯝ ꯆꯥꯅ ꯑꯩ ꯄꯤꯕ ꯉꯝꯗ꯭ꯔꯦ, ꯃꯌꯥꯝꯅ ꯉꯥꯛꯄꯤꯒꯅꯤ꯫ ꯃꯌꯥꯝꯗ ꯍꯦꯟꯅ ꯍꯦꯟꯅ ꯄꯤꯅꯤꯡꯕ ꯏꯟꯐꯣꯔꯃꯦꯁꯟ ꯀꯌꯥ ꯑꯃꯅ ꯑꯩꯒꯤ ꯃꯥꯏꯟꯗ ꯂꯣꯗꯦꯗ ꯑꯣꯏꯔꯤꯕ, ꯑꯗꯒꯤ ꯑꯩꯅ ꯑꯅꯧꯕ ꯂꯦꯁꯟ ꯀꯌꯥ ꯑꯃ ꯂꯔꯟ ꯇꯧꯔꯤꯕꯁꯤ ꯃꯌꯥꯝꯗ ꯍꯦꯟꯅ ꯑꯞꯗꯦꯠ ꯇꯧꯅꯤꯡꯕ ꯀꯌꯥ ꯑꯃꯅꯤ꯫ ꯑꯗꯨꯕꯨ ꯃꯇꯝꯅ ꯌꯥꯗꯕꯅ, ꯑꯗꯒꯤꯗꯤ ꯀꯔꯤꯒꯨꯝꯕ ꯇꯥꯡꯀꯛ ꯈꯔꯗ ꯕꯤꯖꯤ ꯑꯣꯏꯔꯨꯕꯅ ꯑꯩ ꯃꯌꯥꯝꯗ ꯐꯖꯅ ꯃꯇꯝ ꯆꯥꯅ ꯄꯤꯕ ꯉꯝꯖꯗ꯭ꯔꯦ꯫ ꯑꯗꯨꯕꯨ ꯁꯤꯗꯒꯤꯗꯤ ꯃꯊꯪ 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 ꯃꯌꯥꯝꯗ ꯍꯥꯟꯅꯗꯒꯤꯁꯨ ꯍꯦꯟꯅ ꯃꯌꯥꯝꯗ ꯑꯅꯧ ꯑꯅꯧꯕ ꯏꯟꯐꯣꯔꯃꯦꯁꯟ ꯀꯌꯥ ꯑꯃ, ꯂꯣꯗꯦꯗ ꯑꯣꯏꯕ ꯏꯟꯐꯣꯔꯃꯦꯁꯟ ꯀꯌꯥ ꯑꯃ, ꯃꯌꯥꯝꯒꯤ ꯂꯥꯏꯐꯇ ꯍꯦꯟꯅ ꯍꯦꯟꯅ ꯀꯥꯟꯅꯒꯗꯕ ꯀꯌꯥ ꯑꯃ, ꯏꯟꯐꯣꯔꯃꯦꯁꯟ ꯀꯌꯥ ꯑꯃ ꯄꯨꯔꯒ ꯂꯥꯛꯆꯒꯦ꯫ ꯑꯗꯨꯅ ꯉꯁꯤꯒꯤ ꯚꯤꯗꯤꯑꯣꯁꯦ ꯁꯤ ꯃꯌꯥꯝꯒꯤ ꯀꯟꯐ꯭ꯌꯨꯖꯟꯁꯦ ꯑꯃꯨꯛꯇꯪ ꯑꯩ ꯊꯨꯒꯥꯏꯒꯦ, ꯀꯟꯐ꯭ꯌꯨꯖꯟꯁꯦ ꯑꯃꯨꯛꯇꯪ ꯂꯧꯊꯣꯛꯀꯦ꯫ ꯀꯩꯒꯤꯅꯣ ꯍꯥꯏꯕ ꯃꯇꯝꯗ ꯍꯧꯖꯤꯛꯁꯦ ꯏꯟꯇꯔꯅꯦꯠꯇ ꯑꯦꯖꯨꯀꯦꯇꯔꯁꯦ ꯑꯗꯨꯛꯀꯤ ꯃꯇꯤꯛ ꯌꯥꯝꯃꯟꯈꯤꯗꯅ ꯃꯌꯥꯝꯁꯦ ꯍꯧꯖꯤꯛ ꯀꯟꯐ꯭ꯌꯨꯖꯟ ꯑꯃꯗ ꯂꯩꯔꯦꯕ ꯍꯧꯖꯤꯛꯁꯦ꯫ ꯀꯩꯒꯤꯅꯣ ꯍꯥꯏꯕ ꯃꯇꯝꯗ ꯑꯩꯅ ꯑꯣꯕꯖꯔꯞ ꯇꯧꯔꯛꯄ ꯃꯇꯝꯗ, ꯑꯩꯅ ꯑꯦꯖ ꯑ ꯕꯤꯒꯤꯅꯔ ꯑꯃ ꯑꯣꯏꯅ ꯑꯩꯅ ꯈꯜꯂꯛꯑꯦꯕ, ꯍꯥꯏꯕꯗꯤ ꯑꯩꯅ ꯕꯤꯒꯤꯅꯔ ꯑꯃ ꯑꯣꯏꯇꯥꯔꯗꯤ ꯑꯩꯅ ꯃꯥꯒꯤ ꯈꯣꯡ ꯇꯣꯡꯕ ꯃꯇꯝꯗ, ꯃꯥꯒꯤ ꯂꯝꯕꯦꯜꯗ ꯆꯠꯄ ꯃꯇꯝꯗ, ꯃꯥꯒꯤ ꯋꯥꯈꯜꯁꯦ ꯈꯟꯕ ꯃꯇꯝꯗ ꯀꯃꯥꯏꯅ ꯑꯣꯏꯔꯛꯀꯗꯒꯦ, ꯍꯧꯖꯤꯛꯀꯤ ꯑꯣꯚꯔꯋꯦꯜꯝ ꯑꯣꯏꯕ ꯏꯟꯐꯣꯔꯃꯦꯁꯟꯁꯤꯗ ꯀꯃꯥꯏꯅ ꯇꯧꯒꯗꯒꯦ ꯍꯥꯏꯁꯦ ꯑꯩꯅ ꯁꯨꯝ ꯊꯤꯒꯠꯂꯛꯄ ꯃꯇꯝꯁꯤꯗ ꯉꯁꯥꯏꯒꯤ ꯑꯅꯧ ꯑꯅꯧꯕ ꯑꯥꯏꯗꯤꯌꯥ ꯀꯌꯥ ꯑꯃ, ꯑꯗꯒꯤꯗꯤ ꯀꯣꯄꯤ ꯄꯦꯁ ꯇꯧꯕ ꯑꯥꯏꯗꯤꯌꯥ ꯀꯌꯥ ꯑꯃ, ꯑꯗꯒꯤꯗꯤ ꯃꯄꯥꯟꯗꯒꯤ ꯄꯨꯁꯤꯜꯂꯛꯄ ꯑꯥꯏꯗꯤꯌꯥ ꯀꯌꯥ ꯑꯃ, ꯃꯤꯒꯤ ꯚꯤꯗꯤꯑꯣ ꯌꯦꯡꯉꯨꯔ ꯄꯨꯁꯤꯜꯂꯛꯄ ꯑꯥꯏꯗꯤꯌꯥ ꯀꯌꯥ ꯑꯃ, ꯁꯤ ꯃꯌꯥꯝꯁꯤꯡꯁꯤꯅ ꯉꯁꯥꯏꯒꯤ ꯃꯤꯒꯤ ꯃꯥꯏꯟꯁꯤꯗ, ꯕꯤꯒꯤꯅꯔꯁꯤꯡꯒꯤ ꯃꯥꯏꯟꯁꯤꯗ ꯇꯧꯒꯦ ꯈꯜꯂꯝꯕꯗꯨꯁꯨ ꯑꯣꯚꯔꯋꯦꯜꯝ ꯑꯣꯏꯕꯗꯒꯤ ꯃꯥꯡꯈꯤꯕ, ꯑꯗꯒꯤꯗꯤ ꯕꯤꯖꯤꯅꯦꯁ ꯑꯣꯅꯔ ꯀꯌꯥ ꯑꯃ, ꯁ꯭ꯇꯨꯗꯦꯟ ꯀꯌꯥ ꯑꯃ ꯑꯅꯧ ꯑꯅꯧꯕ ꯋꯦꯗ ꯆꯠꯀꯦ ꯈꯟꯕ ꯃꯇꯝꯗ, ꯃꯥꯒꯤ ꯕꯤꯖꯤꯅꯦꯁꯁꯦ ꯒ꯭ꯔꯣ ꯇꯧꯒꯦ ꯇꯧꯕ ꯃꯇꯝꯗ ꯉꯁꯥꯏꯒꯤ ꯏꯟꯐꯣꯔꯃꯦꯁꯟꯁꯤꯅ ꯑꯣꯚꯔꯋꯦꯜꯝ ꯑꯣꯏꯁꯤꯜꯂꯛꯑꯕꯅꯤꯅ, ꯁꯤꯅ ꯄꯥꯏꯕ ꯐꯒꯗ꯭ꯔꯥ, ꯁꯤꯅ ꯐꯒꯗ꯭ꯔꯅꯦ, ꯁꯤꯅ ꯐꯒꯗ꯭ꯔꯅꯦ, ꯁꯤꯅ ꯐꯒꯗ꯭ꯔꯅꯦ ꯍꯥꯏꯕ ꯄꯣꯠꯁꯤꯅ ꯉꯁꯥꯏꯒꯤ ꯃꯣꯏꯗ ꯁ꯭ꯂꯣ ꯗꯥꯎꯟ ꯑꯣꯏꯍꯜꯂꯦꯕ꯫ ꯑꯗꯨꯅ ꯉꯁꯤꯒꯤ ꯁꯣꯂ꯭ꯌꯨꯁꯟꯁꯦ ꯑꯩ ꯃꯌꯥꯝꯗ ꯀꯌꯥꯃꯨꯛ ꯌꯥꯝꯅ ꯀꯥꯟꯅꯕ ꯐꯪꯗꯣꯏꯅꯣ ꯍꯥꯏꯕꯗꯤ ꯈꯪꯗꯦ, ꯑꯗꯨꯕꯨ ꯁꯝꯋꯥꯠ ꯑꯩꯒꯤ ꯕꯦꯁ ꯂꯦꯚꯦꯜꯗ ꯃꯌꯥꯝꯒꯤ ꯂꯥꯏꯐꯇ ꯑꯃꯨꯛ ꯍꯟꯅ ꯀꯟꯐ꯭ꯌꯨꯖꯟꯁꯦ ꯂꯩꯇꯅꯕ, ꯑꯗꯨꯒ ꯒ꯭ꯌꯥꯟ ꯇꯥꯅꯕ, ꯀꯩꯅꯣ ꯇꯧꯗꯣꯏ ꯄꯣꯠꯁꯦ ꯒ꯭ꯌꯥꯟ ꯇꯥꯅꯕ ꯍꯥꯏꯕ ꯄꯣꯠꯁꯦ ꯑꯩ ꯐꯖꯅ ꯄꯤꯖꯔꯛꯀꯦ꯫ ꯑꯗꯨꯅ ꯚꯤꯗꯤꯑꯣꯁꯦ ꯁ꯭ꯀꯤꯞ ꯇꯧꯕꯤꯒꯅꯨ, ꯍꯧꯕꯗꯒꯤ ꯂꯣꯏ ꯐꯥꯎ ꯌꯦꯡꯕꯤꯌꯨ꯫ ꯀꯩꯒꯤꯅꯣ ꯍꯥꯏꯕ ꯃꯇꯝꯗ ꯁ꯭ꯀꯤꯞ ꯇꯧꯈꯤꯕ ꯃꯇꯝꯗ ꯑꯩꯅ ꯃꯌꯥꯏꯗ ꯄꯤꯖꯔꯛꯄ ꯏꯟꯐꯣꯔꯃꯦꯁꯟꯁꯦ ꯍꯦꯛ ꯁꯝꯅꯈꯤꯗꯕ ꯃꯇꯝꯗ ꯁꯣꯝꯗ ꯀꯥꯟꯅꯕ ꯑꯃ ꯈꯪꯍꯧꯔꯣꯏ꯫ ꯑꯗꯨꯅꯅꯦ ꯑꯩꯅ ꯍꯥꯏꯖꯔꯤꯁꯦꯀꯣ, ꯍꯧꯕꯗꯒꯤ ꯂꯣꯏ ꯐꯥꯎ ꯌꯦꯡꯕꯤꯌꯨ꯫ ꯑꯗꯨꯒ ꯑꯩꯅ ꯍꯥꯏꯖꯗꯣꯏ ꯚꯤꯗꯤꯑꯣꯁꯦ ꯀꯌꯥꯝ ꯁꯥꯡꯒꯅꯤ, ꯀꯌꯥꯝ ꯇꯦꯟꯒꯅꯤ ꯍꯥꯏꯕ ꯑꯩ ꯈꯪꯗꯦ꯫ ꯁꯤꯗꯒꯤ ꯑꯩꯅ ꯄꯤꯖꯔꯛꯀꯗꯣꯏ ꯏꯟꯐꯣꯔꯃꯦꯁꯟꯁꯦ ꯑꯩ ꯀꯟꯇꯤꯅ꯭ꯌꯨꯁꯂꯤ ꯍꯥꯏꯔꯛꯀꯗꯣꯏꯅꯤꯀꯣ꯫ ꯑꯗꯨꯅ ꯐꯖꯅ ꯃꯨꯟꯅ ꯌꯦꯡꯕꯤꯔꯣ, ꯐꯖꯅ ꯇꯥꯕꯤꯔꯣ, ꯐꯖꯅ ꯀꯣꯛꯇ ꯍꯥꯞꯆꯤꯟꯕꯤꯔꯣ꯫ ꯁꯣꯝꯒꯤ ꯂꯥꯏꯐꯇ ꯀꯥꯟꯅ ꯀꯥꯟꯅꯕ ꯀꯌꯥ ꯑꯃ ꯑꯣꯏꯒꯅꯤ ꯍꯥꯏꯕ ꯑꯩꯅ ꯊꯥꯖꯩꯀꯣ꯫ ꯁꯣ, ꯍꯧꯖꯤꯛꯀꯤ ꯃꯇꯝꯁꯤꯗ ꯗꯤꯖꯤꯇꯦꯜ ꯑꯦꯔꯥꯅꯦ ꯍꯥꯏꯕꯗꯤ ꯃꯌꯥꯝꯁꯦ ꯂꯣꯏ ꯈꯪꯉꯦꯕ꯫ ꯏꯚꯟ ꯑꯩꯅꯁꯨ ꯑꯦꯖꯨꯀꯦꯠ ꯀꯌꯥ ꯑꯃ ꯇꯧꯈ꯭ꯔꯦ꯫ ꯍꯧꯖꯤꯛꯀꯤ ꯗꯤꯖꯤꯇꯦꯜ ꯕꯤꯖꯤꯅꯦꯁꯀꯤ ꯑꯦꯔꯥꯅꯦ, ꯑꯗꯒꯤꯗꯤ ꯗꯤꯖꯤꯇꯦꯜ ꯃꯥꯔꯀꯦꯇꯤꯡꯒꯤ ꯑꯦꯔꯥꯅꯦ ꯍꯥꯏꯕ ꯄꯣꯠꯁꯦ ꯌꯥꯝ ꯇꯣꯏꯅ ꯑꯩꯅ ꯑꯩ ꯏꯁꯥꯃꯛꯅꯁꯨ ꯍꯥꯏꯈ꯭ꯔꯦꯕ꯫ ꯁꯤꯗꯩꯁꯦ ꯃꯔꯛꯇ ꯏꯟꯐꯣꯔꯃꯦꯁꯟ ꯀꯌꯥ ꯑꯃ ꯑꯇꯣꯞꯄ ꯃꯤꯅꯁꯨ ꯄꯤꯔꯛꯑꯦꯕꯀꯣ꯫ ꯁꯤ ꯃꯌꯥꯝꯁꯤꯡꯁꯤꯅ ꯀꯩꯗꯧꯔꯒꯦ ꯍꯥꯏ ꯃꯇꯝꯗ, ꯅ꯭ꯌꯨ ꯋꯦ ꯑꯣꯐ ꯏꯟꯐꯣꯔꯃꯦꯁꯟꯁꯦ ꯒꯦꯗꯔ ꯇꯧꯔꯛꯄꯗꯒꯤ ꯀꯩꯗꯧꯒꯦ ꯍꯥꯏ ꯃꯇꯝꯗ, ꯃꯥꯏꯟꯁꯤꯗ ꯁꯤꯅ ꯃꯥꯅ ꯍꯥꯏꯁꯤꯅ ꯐꯒꯗ꯭ꯔꯥ, ꯃꯥꯅ ꯍꯥꯏꯁꯤꯅ ꯐꯒꯗ꯭ꯔꯥ ꯍꯥꯏꯕ ꯄꯣꯠꯁꯤꯗ ꯆꯃꯝꯅꯔ ꯂꯩꯔꯒ ꯂꯝꯕꯦꯜꯁꯦ ꯈꯣꯡ ꯊꯥꯡꯐꯝ ꯈꯪꯗꯗꯅ ꯑꯣꯚꯔꯋꯦꯜꯝ ꯑꯣꯏꯁꯜꯂ ꯂꯩꯔꯤ ꯄꯣꯠꯁꯦ ꯁꯤꯗꯅꯦꯕ ꯁꯣꯏꯔꯤ ꯃꯌꯥꯝꯁꯤꯡꯁꯦ꯫ ꯑꯗꯨꯅ ꯑꯩꯅ ꯍꯥꯏꯗꯣꯏꯁꯦ, ꯕꯤꯖꯤꯅꯦꯁ ꯑꯣꯅꯔ ꯃꯌꯥꯝꯁꯤꯡꯗꯁꯨ, ꯑꯗꯒꯤ ꯕꯤꯒꯤꯅꯔ ꯑꯃꯗꯁꯨ, ꯁ꯭ꯇꯨꯗꯦꯟ ꯑꯃꯅꯁꯨ ꯉꯁꯥꯏꯒꯤ ꯗꯤꯖꯤꯇꯦꯜ ꯃꯥꯔꯀꯦꯇꯤꯡꯒꯤ ꯂꯥꯏꯟꯗ ꯆꯪꯒꯦ, ꯑꯣꯔ ꯑꯩꯒꯤ ꯕꯤꯖꯤꯅꯦꯁꯁꯦ ꯒ꯭ꯔꯣ ꯇꯧꯒꯦ, ꯑꯣꯔ ꯑꯩ ꯗꯤꯖꯤꯇꯦꯜ ꯕꯤꯖꯤꯅꯦꯁ ꯑꯃ ꯍꯧꯗꯣꯛꯀꯦ, ꯑꯩ ꯏꯟꯇꯔꯅꯦꯠꯀꯤ ꯊ꯭ꯔꯨꯗꯒꯤ ꯄꯩꯁꯥ ꯇꯥꯟꯒꯦ ꯍꯥꯏꯕ ꯄꯣꯠꯁꯦ, ꯁꯤꯒꯤ ꯄꯣꯠꯁꯦ ꯌꯥꯝ ꯁꯤꯝꯄꯜ ꯑꯣꯏꯍꯜꯂꯛꯀꯦ, ꯌꯥꯝ ꯁꯤꯝꯄꯜ ꯑꯣꯏꯍꯜꯂꯛꯀꯦ꯫ ꯀꯩꯒꯨꯝꯕ ꯅꯪꯅ ꯕꯤꯖꯤꯅꯦꯁ ꯑꯣꯅꯔ ꯑꯃ ꯑꯣꯏꯔꯦ ꯍꯥꯏꯔꯦꯕ, ꯅꯪꯅ ꯍꯧꯖꯤꯛ ꯗꯤꯐ꯭ꯔꯦꯟ ꯋꯦ ꯑꯣꯐ ꯇꯦꯛꯅꯤꯛꯁꯦ ꯅꯪꯅ ꯑꯦꯄ꯭ꯂꯥꯏ ꯇꯧꯔꯦꯕ꯫ ꯍꯥꯏꯕꯗꯤ ꯃꯌꯥꯝꯅ ꯍꯥꯏꯔꯛꯄ, ꯑꯃꯅ ꯑꯃ ꯍꯥꯏꯔꯛꯄ, ꯃꯥꯅ ꯍꯥꯏꯔꯛꯄ, ꯑꯗꯒꯤ ꯏꯚꯟ ꯑꯩꯅ ꯍꯥꯏꯔꯛꯄ ꯀꯌꯥ ꯑꯃꯗꯣ ꯑꯦꯄ꯭ꯂꯥꯏ ꯇꯧꯔ ꯂꯥꯛꯏꯅꯦꯀꯣ꯫ ꯁꯤꯒꯤ ꯄꯣꯠꯁꯤꯗ ꯅꯪꯉꯣꯟꯗ ꯔꯤꯖꯜ ꯏꯎ ꯎꯗꯕ, ꯑꯗꯒꯤꯗꯤ ꯁ꯭ꯇꯨꯗꯦꯟ ꯑꯃꯗꯁꯨ, ꯕꯤꯒꯤꯅꯔ ꯑꯃꯗꯁꯨ, "ꯑꯩ ꯁꯨꯃꯥꯏꯅ ꯄꯩꯁꯥ ꯇꯥꯟꯕ ꯌꯥꯏ ꯍꯥꯏꯕꯗꯤ ꯈꯪꯉꯦ, ꯑꯗꯨꯕꯨ ꯀꯃꯥꯏꯅ ꯇꯥꯟꯗꯣꯏꯅꯣ, ꯀꯃꯥꯏꯅ ꯇꯧꯗꯣꯏꯅꯣ ꯍꯥꯏꯕꯁꯦ ꯈꯪꯗꯕ ꯀꯌꯥ ꯑꯃꯅꯦꯕ ꯂꯩꯔꯤ ꯃꯌꯥꯝꯁꯤꯡꯁꯦ꯫ ꯁꯣ ꯑꯩ ꯋꯥꯟ ꯕꯥꯏ ꯋꯥꯟ ꯍꯥꯏꯔꯛꯀꯦꯕ꯫ ꯏꯐ ꯀꯩꯒꯨꯝꯕ ꯅꯪꯅ ꯁ꯭ꯇꯨꯗꯦꯟ ꯑꯃ ꯑꯣꯏꯔꯕ, ꯑꯣꯔ ꯅꯪꯅ ꯕꯤꯒꯤꯅꯔ ꯑꯃ ꯑꯣꯏꯔꯕ, ꯄꯩꯁꯥ ꯀꯃꯥꯏꯅ ꯇꯥꯟꯒꯅꯤ ꯍꯥꯏꯁꯦ, ꯏꯟꯇꯔꯅꯦꯠꯀꯤ ꯊ꯭ꯔꯨꯁꯤꯗꯒꯤ ꯄꯩꯁꯥ ꯇꯥꯟꯅꯔꯤ ꯃꯑꯣꯡꯁꯦ ꯀꯃꯥꯏꯅꯅꯣ, ꯀꯃꯥꯏꯅ ꯇꯥꯟꯕ ꯌꯥꯕꯒꯦ ꯍꯥꯏꯁꯦ ꯑꯩ ꯍꯥꯏꯔꯛꯀꯦ꯫ ꯌꯥꯝ ꯂꯥꯏꯕ ꯋꯦꯗ꯫ ꯁꯤꯗꯩꯁꯤꯗ ꯅꯪ ꯄꯩꯁꯥ ꯄꯨꯊꯣꯛꯄꯩ ꯗꯔꯀꯥꯔ ꯇꯥꯗꯦ, ꯑꯗꯒꯤꯗꯤ ꯅꯪ ꯁꯤꯗꯩꯁꯤꯗ ꯌꯥꯝꯅ ꯁ꯭ꯇ꯭ꯔꯦꯁ ꯋꯥꯡꯕꯩ ꯗꯔꯀꯥꯔ ꯇꯥꯗꯦ, ꯑꯗꯒꯤꯗꯤ ꯁꯤꯗꯩꯁꯤꯗ ꯅꯪ ꯕꯦꯁ ꯑꯣꯏꯗ ꯌꯥꯗꯦ ꯍꯥꯏꯕ ꯂꯩꯇꯦ꯫ ꯖꯁ ꯁꯤꯒꯤ ꯄꯣꯠꯁꯦ ꯐꯣꯂꯣ ꯇꯧꯕ ꯃꯇꯝꯗ, trust me, 6 to 7 months, 8 months, 1 year ꯐꯥꯎꯗ ꯅꯪꯅ ꯁꯤꯒꯤ ꯃꯇꯝꯁꯦ ꯄꯤ ꯃꯇꯝꯗ, surely you will earn. ꯅꯪ ꯑꯗꯨꯗꯒꯤ ꯄꯩꯁꯥ ꯇꯥꯟꯕ ꯁꯣꯏꯗꯅ ꯍꯧꯔꯛꯀꯅꯤ ꯍꯥꯏꯕꯁꯦ ꯁꯤꯗꯤ ꯑꯩ ꯒꯦꯔꯦꯟꯇꯤ ꯄꯤꯒꯦ꯫ ꯈ꯭ꯋꯥꯏ ꯍꯧꯖꯤꯛꯀꯤ ꯖꯦꯅꯦꯔꯦꯁꯟꯁꯦ ꯅꯪꯅ ꯄꯩꯁꯥ ꯇꯥꯟꯕ ꯌꯥꯕ ꯃꯑꯣꯡꯁꯦ ꯑꯩ ꯍꯥꯏꯔꯛꯀꯦ꯫ ꯈ꯭ꯋꯥꯏ ꯐꯥꯔꯁꯇ, ꯁ꯭ꯀꯤꯜꯁ ꯑꯃꯗꯤ ꯗꯦꯕꯂꯞ ꯇꯧꯗꯕ ꯁꯨꯡꯌꯥ ꯌꯥꯗꯦ꯫ ꯑꯦꯅꯤꯍꯥꯎ, ꯅꯪ ꯄꯩꯁꯥ ꯂꯩꯇ꯭ꯔꯦ, ꯀꯃꯥꯏꯅ ꯇꯧꯗꯣꯏꯅꯣ ꯈꯪꯗ꯭ꯔꯦ, ꯊꯤꯔꯣ꯫ ꯅꯁꯥꯅ ꯂꯔꯟ ꯇꯧꯕ꯭ꯔꯥ, ꯀꯣꯆꯤꯡ ꯑꯍꯣꯡꯕ ꯌꯥꯎꯕ꯭ꯔꯥ, ꯈꯪꯅ ꯆꯥꯟꯅꯕꯗꯩ ꯂꯔꯟ ꯇꯧꯕ꯭ꯔꯥ, ꯑꯦꯅꯤꯍꯥꯎ, ꯁ꯭ꯀꯤꯜꯁ ꯑꯃꯗꯤ ꯁꯣꯏꯗꯅ ꯗꯦꯕꯂꯞ ꯇꯧꯔꯣ꯫ ꯁ꯭ꯀꯤꯜꯁ ꯗꯦꯕꯂꯞ ꯇꯧꯕ ꯍꯥꯏꯕꯁꯦ ꯑꯩꯅ ꯇꯣꯏꯅ ꯍꯥꯏꯈ꯭ꯔꯦ, ꯀꯔꯤ ꯀꯔꯤ ꯁ꯭ꯀꯤꯜꯁ ꯂꯩ? ꯌꯥꯝꯅ ꯂꯩꯈ꯭ꯔꯦ꯫ ꯗꯤꯃꯥꯟ ꯂꯩꯁꯦ ꯀꯩꯅꯣ ꯍꯧꯖꯤꯛ ꯗꯤꯖꯤꯇꯦꯜ ꯑꯦꯔꯥꯗ? ꯁꯝꯅ ꯍꯥꯏꯔ ꯃꯇꯝꯗ ꯑꯩꯈꯣꯏ ꯍꯧꯖꯤꯛ ꯍꯥꯏꯔꯁꯦ, ꯚꯤꯗꯤꯑꯣ ꯑꯦꯗꯤꯇꯤꯡ ꯁ꯭ꯀꯤꯜꯁ ꯍꯥꯏꯈ꯭ꯔꯦ, ꯑꯩꯅ ꯌꯥꯝ ꯇꯣꯏꯅ ꯍꯥꯏꯈ꯭ꯔꯦ, ꯚꯤꯗꯤꯑꯣꯁꯦ ꯑꯗꯨꯛꯀꯤ ꯃꯇꯤꯛ ꯗꯤꯃꯥꯟ ꯂꯩ ꯍꯥꯏꯈ꯭ꯔꯦ꯫ ꯑꯗꯒꯤꯗꯤ website editing, website designing skills, ꯁꯤꯁꯨ ꯁ꯭ꯀꯤꯜꯁꯅꯤ꯫ ꯑꯗꯒꯤꯗꯤ ꯏꯚꯟ ꯗꯣ ꯁꯤꯁꯦ ꯌꯥꯝꯅ ꯀꯩꯅꯣ ꯑꯣꯏꯁꯤꯜꯂꯛ ꯇꯥꯔꯁꯨ, ꯍꯥꯏꯕꯗꯤ ꯃꯌꯥꯝꯁꯦ ꯌꯥꯝ ꯊꯣꯛꯆꯜꯂꯛ, ꯀ꯭ꯔꯥꯎꯗꯁꯦ ꯀ꯭ꯔꯥꯎꯗꯦꯗ ꯑꯣꯏꯔꯛ ꯇꯥꯔꯁꯨ ꯀꯩꯝ ꯀꯥꯏꯕ ꯂꯩꯇꯦ, ꯁ꯭ꯀꯤꯜꯁ ꯗꯦꯕꯂꯞ ꯇꯧ꯫ ꯑꯗꯒꯤꯗꯤ ꯀꯣꯟꯇꯦꯟ ꯃꯦꯀꯤꯡ ꯁ꯭ꯀꯤꯜꯁ, ꯑꯗꯒꯤꯗꯤ ꯀꯣꯟꯇꯦꯟ ꯃꯥꯔꯀꯦꯇꯤꯡ ꯁ꯭ꯀꯤꯜꯁ, ꯑꯗꯒꯤꯗꯤ graphic designing skills, funnel designing skills, ꯑꯗꯒꯤꯗꯤ ꯏ-ꯀꯣꯃꯔꯁ ꯕꯤꯖꯤꯅꯦꯁ ꯁ꯭ꯀꯤꯜꯁ, ꯁꯤꯒꯨꯝꯕ ꯁ꯭ꯀꯤꯜꯁ ꯃꯌꯥꯝꯁꯤꯡ ꯌꯥꯝꯅ ꯂꯩꯈ꯭ꯔꯦ꯫ ꯁ꯭ꯀꯤꯜꯁꯁꯦꯀꯣ ꯂꯣꯏꯕ ꯅꯥꯏꯗꯦ꯫ ꯁ꯭ꯀꯤꯜꯁꯁꯦ ꯑꯅꯧ ꯑꯅꯧꯕ ꯊꯣꯛꯂꯛꯏꯕ ꯁ꯭ꯀꯤꯜꯁ ꯃꯌꯥꯝꯁꯤꯡꯁꯦꯀꯣ, ꯍꯥꯏꯕꯗꯤ thumbnail designing skills, YouTube video editing skills, ꯑꯗꯒꯤꯗꯤ ꯀꯩꯅꯣ ꯃꯈꯜ ꯃꯈꯜꯒꯤ, ꯍꯥꯏꯕꯗꯤ ꯃꯤꯑꯣꯏꯕꯒꯤ ꯄ꯭ꯔꯣꯕ꯭ꯂꯦꯝ ꯁꯣꯜꯕ ꯇꯧꯅꯕ ꯌꯥꯝꯅ ꯄꯩꯒꯩ ꯂꯩꯈ꯭ꯔꯦ꯫ ꯁꯤꯗ ꯑꯩꯅ ꯍꯥꯏꯔꯤꯉꯩ ꯂꯣꯏꯕ ꯅꯥꯏꯔꯔꯣꯏꯕ꯫ ꯁꯤ ꯃꯔꯛꯁꯤꯗ ꯅꯪꯒꯤ ꯑꯄꯥꯝꯕ ꯑꯃ ꯈꯟꯗꯣꯛ꯫ ꯀꯟꯐ꯭ꯌꯨꯖꯟ ꯀꯩꯝ ꯂꯩꯒꯅꯨ, ꯁꯤꯗ ꯀꯟꯐ꯭ꯌꯨꯖꯟ ꯀꯩꯝ ꯂꯩꯒꯅꯨ꯫ ꯅꯪꯒꯤ ꯑꯄꯥꯝꯕꯁꯦ ꯀꯩꯅꯣ ꯅꯪ ꯊꯤꯒꯠꯂꯨ꯫ ꯍꯥꯏꯕꯗꯤ ꯀꯩꯅꯣ ꯍꯧꯖꯤꯛ ꯌꯥꯝꯅ ꯗꯤꯃꯥꯟ ꯂꯩꯔꯤꯁꯦ, ꯁꯤ ꯑꯩ ꯄꯣꯠꯁꯤ ꯁꯤ ꯑꯄꯥꯝꯕ ꯄꯣꯠꯅꯤ꯫ ꯑꯗꯨ ꯆꯪꯒꯦ ꯆꯪꯕꯗ 1 ꯋꯤꯛ ꯆꯪꯕ ꯌꯥꯏ, ꯀ꯭ꯂꯦꯔꯤꯇꯤ ꯑꯃ ꯂꯩꯅꯕ 1 ꯋꯤꯛ ꯆꯪꯕ ꯌꯥꯏ꯫ 1 ꯋꯤꯛꯁꯦ ꯐꯖꯅ ꯑꯗꯨꯗ ꯀꯔꯤ ꯁ꯭ꯀꯤꯜꯁ, ꯀꯩ ꯀꯩ ꯁ꯭ꯀꯤꯜꯁ ꯂꯩ ꯑꯩ ꯗꯦꯕꯂꯞ ꯇꯧꯕ ꯌꯥꯕꯒꯦ ꯍꯥꯏꯕꯁꯦ, ꯀꯔꯤ ꯀꯔꯤ ꯗꯤꯃꯥꯟ ꯂꯩ ꯍꯥꯏꯕꯁꯦ ꯐꯖꯅ ꯊꯤꯗꯣꯛ, ꯐꯖꯅ ꯑꯦꯅꯥꯂꯥꯏꯁ ꯇꯧꯔꯣ꯫ ꯑꯗꯨ ꯃꯔꯛꯇ ꯐꯖꯅ ꯗꯥꯏꯔꯤꯗ ꯏꯊꯣꯛꯑꯣ, ꯁꯤ ꯁ꯭ꯀꯤꯜꯁ ꯂꯩ, ꯁꯤ ꯂꯩ, ꯁꯤ ꯂꯩ, ꯁꯤ ꯂꯩ ꯍꯥꯏꯕꯁꯦ꯫ ꯃꯤꯅ ꯄꯪꯍꯥꯏ ꯍꯥꯏꯌꯦꯅ ꯄꯪꯇꯧ ꯇꯧꯒꯅꯨꯀꯣ꯫ ꯍꯥꯏꯕꯗꯤ ꯁꯤ ꯇꯧꯋꯣ, ꯁꯤ ꯇꯧꯋꯣ ꯍꯥꯏ ꯐꯒꯅꯤ꯫ ꯅꯪꯉꯣꯟꯗ ꯋꯔꯛ ꯇꯧꯒꯗꯕ ꯄꯣꯠꯇꯣ ꯊꯤꯗꯣꯛꯑꯣ꯫ ꯅꯪꯉꯣꯟꯗ ꯋꯔꯛ ꯇꯧꯒꯗꯕ ꯄꯣꯠꯇꯣ, ꯅꯪꯅ ꯄꯥꯝꯖꯕ, ꯅꯪꯅ ꯆꯠꯄ ꯉꯝꯒꯗꯕ, ꯄꯩꯁꯥꯒꯤꯗꯪ ꯈꯜꯂꯛꯀꯅꯣꯕ꯫ ꯅꯪꯅ ꯄꯥꯝꯖꯕ ꯁ꯭ꯀꯤꯜꯁ ꯑꯃ ꯑꯗꯨ ꯃꯔꯛꯇ 10 ꯏꯊꯣꯛꯑꯦ, 20 ꯏꯊꯣꯛꯑꯦ꯫ ꯏꯊꯣꯛꯑ ꯃꯇꯨꯡꯗ ꯅꯪꯅ ꯈꯟꯗꯣꯛꯑꯣꯕ, ꯑꯦ, ꯁꯤꯒꯤ ꯁ꯭ꯀꯤꯜꯁ ꯑꯅꯤ ꯑꯍꯨꯝꯁꯦ ꯁꯤꯗꯤ ꯑꯩꯗꯤ ꯌꯥꯝ ꯄꯥꯝꯕ ꯁ꯭ꯀꯤꯜꯁꯅꯦ꯫ ꯃꯦꯕꯤ ꯁꯤꯗꯩꯁꯤꯗ ꯑꯩ ꯐꯖꯅ 100% ꯑꯦꯅꯥꯂꯥꯏꯁ ꯇꯧꯕ ꯉꯝꯒꯅꯤ ꯍꯥꯏꯕꯁꯦ ꯈꯜꯂꯣ꯫ ꯑꯗꯨ ꯑꯣꯏꯇꯥꯔꯗꯤ ꯑꯗꯨ ꯈꯟꯗꯣꯛꯑ ꯃꯇꯨꯡꯗ ꯀꯩꯗꯧꯒꯅꯤ ꯍꯥꯏꯕ ꯃꯇꯝꯗ, ꯑꯇꯣꯞꯄꯁꯤꯡꯗꯣ ꯂꯣꯏ ꯂꯧꯊꯣꯛꯈ꯭ꯔꯣ, ꯃꯤꯅꯤꯃꯥꯏꯁ ꯇꯧꯊꯣꯛꯈ꯭ꯔꯣ꯫ ꯑꯗꯨꯒ ꯑꯍꯨꯝꯁꯤꯗ ꯐꯖꯅ ꯑꯍꯨꯝꯁꯦ ꯆꯪꯁꯤꯜꯂꯣ꯫ ꯑꯍꯨꯝꯁꯦ ꯀꯃꯥꯏꯅ ꯇꯝꯒꯗꯒꯦ? ꯃꯦꯕꯤ ꯅꯪꯅ ꯄꯩꯁꯥ ꯂꯩꯇ꯭ꯔꯦ ꯍꯥꯏ, ꯌꯨꯇ꯭ꯌꯨꯕꯇꯒꯤ ꯇꯝꯃꯣ꯫ ꯌꯨꯇ꯭ꯌꯨꯕꯇꯒꯤ ꯇꯝꯕ ꯉꯝꯗ꯭ꯔꯦ, ꯒ꯭ꯌꯥꯟ ꯇꯥꯗ꯭ꯔꯦ, ꯈꯪꯅ ꯆꯥꯟꯅꯕꯗ ꯍꯪꯉꯨ꯫ ꯈꯪꯅ ꯆꯥꯟꯅꯕꯗ ꯍꯪꯗ꯭ꯔꯦ, ꯅꯪꯅ ꯀꯣꯆꯤꯡꯒꯤ ꯄꯩꯁꯥ ꯂꯩꯔꯦ, ꯀꯣꯆꯤꯡ ꯌꯥꯎ꯫ ꯀꯩꯝ ꯀꯥꯏꯕ ꯂꯩꯇꯦ꯫ ꯀꯣꯆꯤꯡ ꯌꯥꯎꯕꯗ ꯄꯩꯁꯥ ꯃꯥꯡꯒꯗꯕ ꯅꯠꯇꯦ꯫ ꯑꯁꯦꯡꯕ ꯔꯥꯏꯠ ꯄꯔꯁꯟꯗꯒꯤ ꯂꯔꯟ ꯇꯧ ꯇꯥꯔꯗꯤ ꯄꯩꯁꯥ ꯃꯥꯡꯒꯗꯕ ꯅꯠꯇꯦ꯫ ꯐꯖꯅ ꯂꯔꯟ ꯇꯧꯔꯣ꯫ ꯑꯗꯨꯒꯤ ꯁ꯭ꯀꯤꯜꯁꯇꯣ ꯄꯨꯔꯥ ꯕꯦꯁ ꯂꯦꯚꯦꯜꯗ ꯗꯦꯕꯂꯞ ꯇꯧꯔꯣ꯫ ꯕꯦꯁ ꯂꯦꯚꯦꯜꯗ ꯗꯦꯕꯂꯞ ꯇꯧꯔꯣ꯫ ꯍꯥꯟꯅ ꯁ꯭ꯀꯤꯜꯁꯦ ꯄꯨꯔꯥ ꯗꯦꯕꯂꯞ ꯇꯧꯔꯣ꯫ ꯗꯦꯕꯂꯞ ꯇꯧꯔ ꯃꯇꯨꯡꯗ ꯀꯩꯗꯧꯒꯅꯤ ꯍꯥꯏꯕ ꯃꯇꯝꯗ, ꯇꯨ ꯋꯦꯁ, ꯁꯄꯣꯁ ꯅꯪꯅ ꯚꯤꯗꯤꯑꯣ ꯑꯦꯗꯤꯇꯤꯡ ꯁ꯭ꯀꯤꯜꯁ ꯗꯦꯕꯂꯞ ꯇꯧꯔꯦ, ꯁꯄꯣꯁ ꯅꯪꯅ ꯋꯦꯕꯁꯥꯏꯠ ꯗꯤꯖꯥꯏꯅꯤꯡ ꯁ꯭ꯀꯤꯜꯁ ꯗꯦꯕꯂꯞ ꯇꯧꯔꯦ ꯍꯥꯏꯔꯁꯦ, ꯑꯣꯔ ꯅꯪꯅ ꯀꯩꯅꯣ ꯇꯧꯔꯦ ꯍꯥꯏꯔꯁꯦꯕ, ꯃꯥꯔꯀꯦꯇꯤꯡ ꯁ꯭ꯀꯤꯜꯁ, ꯍꯥꯏꯕꯗꯤ ꯅꯪꯅ marketing skills, digital marketing skill, social media marketing ꯁ꯭ꯀꯤꯜꯁꯦ ꯅꯪꯅ ꯗꯦꯕꯂꯞ ꯇꯧꯔꯦ ꯍꯥꯏꯔꯁꯦꯕ꯫ ꯁꯤꯁꯦ ꯅꯪꯅ ꯀꯃꯥꯏꯅ ꯇꯧꯒꯅꯤ ꯍꯥꯏꯕ ꯃꯇꯝꯁꯤꯗ, ꯇꯨ ꯋꯦꯁꯇ ꯅꯪꯅ ꯄꯩꯁꯥ ꯇꯥꯟꯕ ꯌꯥꯏ꯫ ꯇꯨ ꯋꯦꯁꯇ꯫ ꯐꯥꯔꯁꯇ, ꯅꯁꯥꯒꯤ, three ways, in fact, three ways ꯍꯥꯏꯔꯁꯦ꯫ ꯐꯥꯔꯁꯇ, ꯅꯪꯅ ꯅꯁꯥꯒꯤ ꯑꯦꯖꯦꯟꯁꯤ ꯑꯃ ꯐꯣꯔꯝ ꯇꯧꯕ꯫ ꯑꯦꯖꯦꯟꯁꯤ ꯐꯣꯔꯝ ꯇꯧꯕꯗ ꯑꯃꯨꯛ ꯑꯩ ꯃꯤ 10 ꯂꯩꯇ ꯌꯥꯗꯦ ꯍꯥꯏꯕ ꯂꯩꯇꯦ, ꯃꯤ 20 ꯂꯩꯇ ꯌꯥꯗꯦ ꯍꯥꯏꯕ ꯂꯩꯇꯦ, ꯃꯤ ꯑꯅꯤ, ꯅꯪ ꯅꯊꯟꯗ ꯑꯣꯏꯇꯥꯔꯁꯨ ꯅꯪꯅ ꯍꯧꯗꯣꯛꯄ ꯌꯥꯔꯕꯅꯦ ꯑꯦꯖꯦꯟꯁꯤ꯫ ꯌꯨꯝꯗ ꯐꯝ ꯐꯝꯅ ꯅꯪꯒꯤ ꯐꯣꯟꯗꯒꯤ, ꯅꯪꯒꯤ ꯂꯦꯞꯇꯣꯞꯇꯒꯤ ꯅꯪꯒꯤ ꯁ꯭ꯀꯤꯜꯁꯇꯣ ꯑꯄ꯭ꯂꯥꯏ ꯇꯧꯔꯒ ꯁꯤꯗꯒꯤ ꯀꯃꯥꯏꯅ ꯍꯧꯔꯛꯀꯗꯣꯏꯅꯣ ꯍꯥꯏꯕꯗꯨꯗꯤ ꯃꯊꯪ ꯑꯩ ꯍꯥꯏꯔꯛꯀꯅꯤ꯫ ꯁꯤꯗꯩꯁꯤꯗ ꯅꯪꯅ ꯑꯗꯨꯗꯒꯤ ꯍꯧꯗꯣꯛꯑꯒ ꯅꯪꯅ ꯕꯤꯖꯤꯅꯦꯁꯁꯦ ꯕꯤꯜ ꯇꯧꯕ ꯍꯧꯕ ꯌꯥꯔꯕꯅꯤ꯫ ꯑꯗꯨꯗ ꯑꯋꯥꯕ ꯑꯃ ꯊꯦꯡꯅꯗꯣꯏꯁꯦ ꯀꯩꯅꯣ? ꯅꯪꯅ ꯈ꯭ꯋꯥꯏ ꯐꯥꯔꯁꯇ ꯀ꯭ꯂꯥꯏꯟ ꯐꯪꯕꯁꯦ ꯈꯤꯇꯪ ꯋꯥꯒꯅꯤ꯫ ꯕꯠ ꯀ꯭ꯂꯥꯏꯟ ꯐꯪꯕꯁꯦ ꯈꯤꯇꯪ ꯋꯥꯕꯁꯦ ꯃꯇꯝ ꯈꯤꯇꯪ ꯆꯪꯒꯅꯤ꯫ ꯕꯠ ꯑꯗꯨꯗꯨꯅ ꯅꯪꯉꯣꯟꯗ ꯀꯩꯅꯣ ꯑꯣꯏꯍꯟꯒꯗꯕ ꯅꯠꯇꯦꯕ, ꯍꯣꯜ ꯕꯦꯛ ꯇꯧꯒꯗꯕ ꯅꯠꯇꯦꯕ꯫ ꯑꯗꯨꯗꯨꯅ ꯅꯪꯉꯣꯟꯗ ꯒꯤꯞ ꯑꯞ ꯇꯧꯅꯤꯡꯕ ꯄꯣꯛꯀꯗꯕ ꯅꯠꯇꯦ꯫ ꯀ꯭ꯂꯥꯏꯟ ꯁꯣꯏꯗꯅ ꯐꯪꯒꯅꯤ, ꯍꯣꯠꯅꯕꯗ ꯂꯦꯞꯀꯅꯨ, ꯀ꯭ꯂꯥꯏꯟ ꯁꯣꯏꯗꯅ ꯐꯪꯒꯅꯤ꯫ ꯊꯥꯕꯗ, ꯀꯅꯦꯛ ꯇꯧꯕꯗ ꯂꯦꯞꯀꯅꯨ, ꯑꯗꯒꯤꯗꯤ ꯅꯪꯒꯤ ꯃꯥꯔꯀꯦꯇꯤꯡ ꯇꯧꯕꯗ ꯂꯦꯞꯀꯅꯨ, ꯁꯣꯏꯗꯅ ꯀ꯭ꯂꯥꯏꯟ ꯁꯣꯏꯗꯅ ꯂꯥꯛꯀꯅꯤ꯫ ꯅꯪ ꯅꯁꯥꯅ ꯕꯦꯁ ꯂꯦꯕꯦꯜ ꯄꯤꯅꯕ ꯍꯣꯠꯅꯧꯕꯀꯣ꯫ ꯑꯗꯒꯤ ꯁꯤꯁꯤꯃ ꯅꯪꯒꯤ ꯕꯦꯁ ꯋꯦꯗ ꯁꯤꯁꯨ ꯄꯩꯁꯥ ꯇꯥꯟꯕ ꯌꯥꯔꯦ꯫ ꯅꯦꯛꯁꯇ, ꯑꯦꯖ ꯑ ꯐ꯭ꯔꯤꯂꯦꯟꯁꯔ, ꯐ꯭ꯔꯤꯂꯦꯟꯁꯔ ꯑꯃ ꯑꯣꯏꯅ ꯅꯪ ꯄꯩꯁꯥ ꯇꯥꯟꯕ ꯌꯥꯔꯦ꯫ ꯐ꯭ꯔꯤꯂꯦꯟꯁꯔꯁꯦ ꯑꯩꯅ ꯍꯥꯏꯔꯛꯀꯗꯣꯏꯁꯦ, ꯃꯌꯥꯝꯒꯤ ꯃꯥꯏꯟꯁꯦ UK, US, ꯑꯗꯒꯤꯗꯤ ꯌꯨꯔꯣꯄꯤꯌꯟ ꯀꯟꯇ꯭ꯔꯤꯁ ꯑꯗꯨꯗ ꯁꯤꯗ ꯂꯣꯏ ꯂꯩꯔꯦꯕ꯫ ꯁꯤꯒꯤ ꯀꯣꯛꯁꯦ ꯆꯦꯜꯂꯤ꯫ ꯁꯤꯗꯗꯤ ꯍꯧꯖꯤꯛꯁꯦ ꯑꯣꯚꯔꯋꯦꯜꯝ ꯑꯣꯏꯁꯜꯂꯛꯑꯦꯕ ꯁꯤꯁꯤꯅꯀꯣ꯫ ꯑꯁꯤꯁꯤꯅ ꯃꯊꯥ ꯁꯥꯕ ꯍꯦꯜꯂꯛꯑꯦ, ꯃꯊꯥ ꯐ꯭ꯔꯁꯇ꯭ꯔꯦꯁꯟ ꯍꯦꯜꯂꯛꯑꯦ, ꯂꯦꯡꯒ꯭ꯋꯦꯖꯀꯤ ꯀꯝꯃ꯭ꯌꯨꯅꯤꯀꯦꯁꯟ ꯁ꯭ꯀꯤꯜꯁꯀꯤ ꯋꯤꯛ ꯑꯣꯏꯕꯒꯤ, ꯂꯦꯡꯒ꯭ꯋꯦꯖ ꯑꯗꯒꯤ ꯏꯁꯨ ꯂꯩꯕꯒꯤ, ꯑꯗꯒꯤ ꯀꯣꯟꯐꯤꯗꯦꯟꯁ ꯂꯩꯇꯕꯒꯤ, ꯁꯤꯁꯤꯅ ꯀꯦꯃꯦꯔꯥꯒꯤ ꯏꯁꯨ ꯂꯩꯕꯒꯤ, ꯁꯤꯁꯤꯅ ꯃꯄꯥꯟꯒꯤ ꯀ꯭ꯂꯥꯏꯟꯗ ꯀꯃꯥꯏꯅ ꯀꯅꯦꯛ, ꯃꯤ ꯃꯌꯥꯝꯅꯗꯤ ꯃꯄꯥꯟꯒꯤ ꯀ꯭ꯂꯥꯏꯟ ꯍꯥꯏ, ꯑꯗꯨꯕꯨ ꯑꯩꯉꯣꯟꯗꯗꯤ ꯁꯤ ꯀꯃꯥꯏꯅ ꯀꯅꯦꯛ ꯇꯧꯗꯣꯏꯅꯣ ꯍꯥꯏꯕ ꯑꯩ ꯈꯪꯗꯦ ꯍꯥꯏꯕ ꯉꯥꯛꯇꯅꯦꯕ꯫ ꯑꯗꯨꯅ ꯁꯤ ꯃꯌꯥꯝꯁꯤꯡꯁꯦ ꯂꯣꯏ ꯂꯧꯊꯣꯛꯈ꯭ꯔꯕ꯫ ꯍꯧꯖꯤꯛꯇꯤ ꯏꯟꯗꯤꯌꯥ ꯃꯅꯨꯡꯁꯦ, ꯃꯅꯤꯄꯨꯔ ꯃꯅꯨꯡꯁꯦ, ꯅꯣꯔꯠ ꯏꯁ ꯃꯅꯨꯡꯁꯦ, ꯁꯤꯒꯤ ꯒ꯭ꯔꯣꯠꯁꯦ ꯑꯗꯨꯛꯀꯤ ꯃꯇꯤꯛ ꯂꯥꯛꯑꯦ, ꯗꯤꯃꯥꯟꯁꯦ ꯑꯗꯨꯛꯀꯤ ꯃꯇꯤꯛ ꯂꯥꯛꯑꯦꯕꯀꯣ꯫ ꯑꯗꯨꯅ ꯍꯧꯖꯤꯛꯇꯤ ꯑꯩꯒꯤ ꯁꯥꯇ꯭ꯔ ꯀꯌꯥ ꯑꯃ ꯍꯧꯖꯤꯛ UK, US ꯇꯧꯗꯕꯤꯗ ꯃꯅꯤꯄꯨꯔꯒꯤ ꯀ꯭ꯂꯥꯏꯟ ꯊꯤꯔꯒ, ꯑꯗꯒꯤ ꯏꯟꯗꯤꯌꯥꯒꯤ ꯀ꯭ꯂꯥꯏꯟ ꯊꯤꯔꯒ ꯃꯣꯏ ꯔꯤꯖꯜ ꯐꯪꯕ ꯍꯧꯔꯦ꯫ ꯃꯄꯥꯟ ꯂꯝꯗ ꯂꯩꯕ ꯔꯤꯖꯜ, ꯃꯄꯥꯟ ꯂꯝ ꯍꯥꯏꯕꯗꯤ ꯃꯅꯤꯄꯨꯔꯒꯤ ꯃꯄꯥꯟꯗ ꯂꯩꯕ ꯃꯤꯒ ꯀꯅꯦꯛ ꯇꯧꯔꯒ ꯔꯤꯖꯜ ꯃꯊꯪ ꯃꯊꯪ ꯂꯣꯏ ꯂꯥꯛꯀꯅꯤ꯫ ꯔꯤꯌꯦꯂꯤꯇꯤꯅꯤ ꯁꯦ, ꯔꯤꯖꯅꯦꯕꯜ ꯑꯣꯏꯕ ꯄꯣꯠꯅꯦꯕ꯫ ꯁꯤꯗꯩꯁꯤꯗ ꯅꯪꯅ UK, US ꯇꯧꯔꯒ ꯅꯪꯅ ꯗꯣꯂꯔꯒꯤ ꯋꯥꯈꯜ ꯇꯧ ꯂꯩꯔꯒ, ꯄꯥꯎꯟꯒꯤ ꯋꯥꯈꯜ ꯇꯧ ꯂꯩꯔꯒ, ꯑꯗꯨ ꯄꯣꯠꯇꯣ ꯇꯧꯔꯤꯀꯥꯟꯗꯨꯗ ꯅꯪꯒꯤ ꯑꯣꯄꯣꯔꯆꯨꯅꯤꯇꯤ ꯀꯌꯥ ꯃꯤꯁ ꯇꯧꯈ꯭ꯔꯅꯦꯕ꯫ ꯑꯗꯨꯅ ꯑꯗꯨꯁꯤꯡꯗꯣ ꯉꯝꯃꯒꯗꯤ ꯐꯔꯦ, ꯉꯝꯗ꯭ꯔꯒꯗꯤ ꯀꯩꯝ ꯈꯟꯒꯅꯨꯕ꯫ ꯑꯩꯅ ꯍꯥꯏꯗꯣꯏꯁꯦ, ꯃꯅꯤꯄꯨꯔ ꯑꯗꯒꯤ ꯅꯣꯔꯠ ꯏꯁ ꯏꯟꯗꯤꯌꯥꯁꯦ ꯂꯥꯛꯏꯕ ꯆꯍꯤꯁꯦ ꯑꯗꯨꯛꯀꯤ ꯃꯇꯤꯛ ꯕꯨꯃꯤꯡꯅꯦ, ꯑꯗꯨꯛꯀꯤ ꯃꯇꯤꯛ ꯔꯤꯀ꯭ꯋꯥꯏꯔꯃꯦꯟ, ꯑꯗꯨꯛꯀꯤ ꯃꯇꯤꯛ ꯅꯤꯗꯅꯦ ꯂꯩꯗꯣꯏ ꯃꯌꯥꯝꯁꯤꯡꯁꯦ꯫ ꯑꯗꯨꯅ ꯑꯗꯨꯗ ꯐꯖꯅ ꯐꯣꯀꯁ ꯇꯧꯔꯒ ꯅꯪꯅ ꯑꯦꯖꯦꯟꯁꯤꯁꯦ ꯐꯣꯀꯁ ꯇꯧꯕꯗ ꯑꯩ ꯒꯦꯔꯦꯟꯇꯤ ꯄꯤꯒꯦ ꯅꯪꯉꯣꯟꯗ꯫ ꯐ꯭ꯔꯤꯂꯦꯟꯁꯔ ꯑꯃ ꯑꯣꯏꯅꯁꯨ ꯅꯪꯒꯤ ꯀ꯭ꯂꯥꯏꯟ ꯌꯥꯝ ꯊꯨꯅ ꯐꯪꯒꯅꯤ, ꯑꯗꯨꯒ ꯅꯪꯒꯤ ꯑꯦꯖꯦꯟꯁꯤꯒꯤ ꯑꯣꯏꯅꯁꯨ ꯀ꯭ꯂꯥꯏꯟ ꯌꯥꯝ ꯊꯤ ꯊꯨꯅ ꯐꯪꯒꯅꯤ ꯍꯥꯏꯕꯁꯤ ꯅꯤꯡꯁꯤꯡꯉꯣ ꯃꯇꯝ ꯆꯨꯞꯄꯗ꯫ ꯁꯤꯗꯤ, ꯑꯗꯨꯒ ꯅꯪꯅ ꯁꯤꯗꯩꯁꯤꯗ ꯑꯩꯗꯤ ꯐꯣꯔꯦꯟ ꯀꯟꯇ꯭ꯔꯤꯁ ꯑꯗꯨꯅꯤ ꯃꯤꯅ ꯍꯥꯏꯅꯩꯅ ꯇꯧ ꯂꯩꯇꯥꯔꯗꯤ, ꯑꯗꯨꯗꯨꯅ ꯅꯪꯉꯣꯟꯗ ꯄꯩꯁꯥꯁꯨ ꯇꯥꯟꯕꯁꯨ ꯉꯝꯃꯣꯏ, ꯌꯥꯝꯅ ꯃꯇꯝ ꯆꯪꯒꯅꯤ, ꯐ꯭ꯔꯁꯇ꯭ꯔꯦꯁꯟꯁꯨ ꯍꯦꯟꯒꯅꯤ꯫ ꯀꯩꯒꯤꯅꯣ, ꯍꯧꯖꯤꯛꯇꯤ ꯀꯝꯄꯤꯇꯤꯁꯟꯁꯦ ꯑꯗꯨꯛꯀꯤ ꯃꯇꯤꯛ ꯋꯥꯡꯈ꯭ꯔꯦ꯫ ꯑꯗꯨꯕꯨ ꯑꯩꯅ ꯍꯥꯏꯗꯣꯏꯁꯦ, ꯂꯣꯏꯅꯃꯛ ꯃꯄꯥꯟꯗ ꯇꯥꯔꯒꯦꯠ ꯂꯧ ꯇꯥꯔꯗꯤ ꯁꯣꯝꯒꯤ ꯀꯥꯡꯕꯨꯁꯦ ꯀꯅꯥ ꯂꯧꯗꯣꯏꯅꯣ ꯁꯤꯅꯤ꯫ ꯁꯣꯝꯒꯤ ꯀꯥꯡꯕꯨꯗꯣ ꯁꯤꯁꯤꯅꯦ꯫ ꯑꯗꯨꯗꯨꯅ ꯃꯤ ꯑꯃꯅ ꯂꯧꯈꯠꯈꯤꯕꯅ ꯃꯥꯅ ꯄꯩꯁꯥ ꯀꯌꯥꯝ ꯇꯥꯟꯈ꯭ꯔꯦ꯫ ꯑꯗꯨꯛꯀꯤ ꯃꯇꯤꯛ ꯑꯣꯄꯣꯔꯆꯨꯅꯤꯇꯤꯁꯦ ꯆꯥꯎꯋꯦ꯫ ꯑꯗꯨꯅ ꯐ꯭ꯔꯤꯂꯦꯟꯁꯔ ꯑꯃ ꯑꯣꯏꯅꯁꯨ ꯅꯪꯅ ꯄꯩꯁꯥ ꯇꯥꯟꯕ ꯌꯥꯔꯦ꯫ ꯃꯤꯒꯤ ꯋꯔꯛ ꯇꯧꯕꯤꯔꯒ ꯄꯩꯁꯥ ꯀꯌꯥ ꯑꯃ, ꯄꯩꯁꯥ ꯍꯥꯏꯕꯗꯤ ꯍꯧꯕꯒ ꯅꯪꯅ ꯁꯤꯗꯩꯁꯤꯗ 1 ꯂꯥꯈ, 2 ꯂꯥꯈ ꯇꯥꯟꯅꯤ ꯍꯥꯏꯕ ꯂꯩꯇꯦ꯫ ꯃꯤꯅꯤꯃꯝꯗ 15K, 20K ꯅꯪ ꯑꯔꯥꯝꯗ ꯌꯥꯝ ꯂꯥꯏꯅ ꯇꯥꯟꯕ ꯌꯥꯔꯦ꯫ ꯑꯗꯒꯤ ꯑꯦꯖꯦꯟꯁꯤꯗꯒꯤ ꯇꯥꯟꯕ ꯌꯥꯔꯦ꯫ ꯑꯦꯖꯦꯟꯁꯤꯗ ꯅꯪ 32K, 30, 50, 30,000, 50K or 20,000ꯗꯩ ꯍꯧꯔꯒ ꯆꯥꯔꯖ ꯇꯧꯕ ꯍꯧꯕ ꯌꯥꯔꯦ꯫ ꯄꯩꯁꯥꯗ ꯌꯥꯝꯅ ꯔꯁ ꯇꯧꯒꯅꯨ꯫ ꯔꯤꯖꯜ ꯐꯪꯉ ꯃꯇꯨꯡꯗ ꯀꯣꯟꯅ ꯄꯩꯁꯥꯗꯤ ꯂꯣꯏ ꯃꯐꯝ ꯈꯪꯅ ꯂꯥꯛꯀꯅꯤ꯫ Then ꯑꯗꯨꯒꯤ ꯃꯇꯨꯡꯗ ꯅꯪꯅ ꯍꯩꯔꯦ ꯍꯥꯏꯔ ꯀꯥꯟꯗꯗꯤ ꯈꯤꯇꯪ ꯅꯪꯅ ꯅꯪꯒꯤ ꯕꯦꯁ ꯂꯦꯕꯦꯜ ꯄꯤꯕ ꯉꯝꯃꯦ, ꯑꯗꯒꯤ ꯅꯪꯒꯤ ꯀꯣꯟꯐꯤꯗꯦꯟꯁ ꯂꯩꯔꯦ, ꯇꯤꯆꯤꯡ ꯃꯤꯉꯣꯟꯗ ꯇꯥꯛꯄꯁꯨ ꯉꯝꯃꯦ, ꯃꯤꯉꯣꯟꯗ ꯇꯝꯕꯤꯕꯁꯨ ꯉꯝꯃꯦ ꯍꯥꯏ ꯇꯥꯔꯗꯤ, ꯑꯅꯗꯔ ꯋꯦꯗ ꯄꯩꯁꯥ ꯇꯥꯟ ꯌꯥꯕꯁꯦ ꯅꯪꯒꯤ ꯀꯣꯆꯤꯡꯗꯒꯤ ꯅꯪꯅ ꯄꯩꯁꯥ ꯇꯥꯟꯕ ꯌꯥꯏ꯫ ꯅꯪꯅ ꯁꯄꯣꯁ ꯅꯪꯅ ꯋꯦꯕꯁꯥꯏꯠ ꯗꯤꯖꯥꯏꯅꯤꯡ ꯁ꯭ꯀꯤꯜꯁꯦ, ꯋꯦꯕꯁꯥꯏꯠ ꯗꯤꯖꯥꯏꯟ ꯇꯧꯅꯤꯡꯕ ꯃꯤꯑꯣꯏ ꯀꯌꯥ ꯑꯃꯅꯤ, ꯍꯩꯇꯕ ꯀꯌꯥ ꯑꯃꯅꯦꯕ, ꯍꯩꯇꯕ ꯀꯌꯥ ꯑꯃꯅꯦ, ꯄꯩꯁꯥ ꯊꯤꯅꯤꯡꯉꯥꯏ ꯂꯩꯇꯕ ꯀꯌꯥ ꯑꯃꯅꯦ꯫ ꯁꯤꯒꯤ ꯄꯣꯠ ꯃꯌꯥꯝꯁꯤ ꯅꯪꯅ ꯑꯦꯖꯨꯀꯦꯠ ꯇꯧꯕꯤꯔꯒꯗꯤ ꯃꯣꯏ ꯄꯩꯁꯥ ꯇꯥꯟꯕ ꯌꯥꯕ ꯀꯌꯥ ꯑꯃꯅꯦꯕ꯫ ꯁꯤꯗꯩ ꯅꯪꯅ ꯑꯗꯨꯒꯤ ꯏꯟꯁꯇꯤꯇ꯭ꯌꯨꯠ, ꯑꯗꯨꯒꯤ ꯀꯣꯆꯤꯡ ꯑꯃ ꯍꯥꯡꯗꯣꯛꯑꯒ ꯑꯣꯟꯂꯥꯏꯟꯒꯤ ꯊ꯭ꯔꯨꯗ ꯃꯤꯑꯣꯏ ꯀꯌꯥ ꯑꯃ all over India, all over Manipur, all over North East ꯅꯪꯅ ꯂꯣꯏ ꯇꯥꯛꯄ ꯌꯥꯔꯕ ꯉꯥꯛꯇꯅꯦꯕ꯫ ꯀꯣ, ꯁꯤꯒꯤ ꯁꯤꯁꯇꯦꯝꯁꯦ ꯃꯁꯛ ꯈꯪꯉꯨ꯫ ꯁꯤꯒꯤ ꯑꯍꯨꯝꯁꯤꯗꯩ ꯅꯪꯅ ꯄꯩꯁꯥ ꯂꯥꯏꯅ ꯇꯥꯟꯕ ꯌꯥꯔꯦ꯫ ꯃꯇꯝ ꯈꯤꯇꯪ ꯆꯪꯒꯅꯤ, 3 ꯃꯟꯁ, 4 ꯃꯟꯁ ꯐꯖꯅ ꯐꯣꯀꯁ ꯇꯧꯔꯣ, ꯔꯁ ꯇꯧꯒꯅꯨ꯫ ꯁꯨꯡꯁꯣꯏ ꯁꯣꯏꯗꯅ ꯑꯩ ꯒꯦꯔꯦꯟꯇꯤ ꯄꯤꯒꯦ ꯅꯣꯏꯗ, ꯔꯤꯖꯜ ꯁꯨꯡꯁꯣꯏ ꯁꯣꯏꯗꯅ ꯂꯥꯛꯀꯅꯤ, ꯄꯩꯁꯥ ꯁꯨꯡꯁꯣꯏ ꯁꯣꯏꯗꯅ ꯅꯈꯣꯡ ꯊꯣꯡꯅ ꯂꯥꯛꯀꯅꯤ꯫ ꯑꯗꯨꯒ ꯁꯤ ꯃꯌꯥꯝꯁꯦ ꯕꯤꯜ ꯇꯧꯔꯦ ꯍꯥꯏ ꯀꯥꯟꯗ, ꯁꯄꯣꯁ ꯅꯪꯁꯦ ꯕꯤꯖꯤꯅꯦꯁ ꯑꯣꯅꯔ ꯑꯣꯏꯔꯦ, ꯑꯩ ꯉꯁꯥꯏ ꯍꯥꯏꯕꯗꯣ ꯕꯤꯖꯤꯅꯦꯁ ꯑꯣꯅꯔꯒꯤ ꯋꯥꯔꯤꯁꯨ ꯌꯥꯎꯈꯤꯕꯗꯣ ꯑꯩꯅ꯫ ꯅꯪꯁꯦ ꯕꯤꯖꯤꯅꯦꯁ ꯑꯣꯅꯔ ꯑꯃ ꯑꯣꯏꯔꯦꯕ ꯍꯧꯖꯤꯛꯀꯤ, ꯐ꯭ꯔꯤꯂꯦꯟꯁꯔ ꯑꯣꯏꯒꯦꯔꯥ, ꯑꯗꯒꯤꯗꯤ ꯀꯣꯆꯤꯡ ꯕꯤꯖꯤꯅꯦꯁ ꯑꯣꯏꯒꯦꯔꯥ, ꯑꯗꯒꯤꯗꯤ ꯑꯦꯖꯦꯟꯁꯤ ꯑꯣꯏꯒꯦꯔꯥ, ꯑꯃ ꯑꯣꯏꯔꯦꯕ ꯅꯪꯅ꯫ ꯁꯤꯗꯒꯤ ꯅꯪꯅ ꯀ꯭ꯂꯥꯏꯟ ꯀꯃꯥꯏꯅ ꯐꯪꯒꯅꯤ ꯍꯥꯏꯕ ꯄꯣꯠꯁꯤꯗ ꯑꯃꯨꯛ ꯂꯥꯛꯁꯦ꯫ ꯀ꯭ꯂꯥꯏꯟ ꯀꯃꯥꯏꯅ ꯐꯪꯒꯅꯤ ꯍꯥꯏꯕꯁꯦ ꯑꯩ ꯍꯥꯏꯔꯛꯀꯦ꯫ ꯑꯩꯈꯣꯏ ꯐꯥꯔꯁꯇ ꯊ꯭ꯔꯤ ꯋꯦꯁꯇ ꯅꯪꯅ ꯀ꯭ꯂꯥꯏꯟꯁꯦ ꯐꯪꯕ ꯌꯥꯏ꯫ ꯊ꯭ꯔꯤ ꯈꯛꯇ ꯅꯠꯇꯦ, 360 ꯗꯤꯒ꯭ꯔꯤꯗ ꯊꯝꯖꯩꯕ ꯀ꯭ꯂꯥꯏꯟ ꯐꯪꯅꯕꯒꯤ ꯃꯇꯝꯗ꯫ ꯉꯁꯤ ꯐꯪꯅꯤ ꯍꯥꯏꯕ ꯂꯩꯇꯦ, ꯑꯗꯨꯕꯨ ꯀ꯭ꯂꯥꯏꯟꯗꯤ ꯁꯨꯡꯁꯣꯏ ꯁꯣꯏꯗꯅ ꯐꯪꯒꯅꯤ ꯑꯩꯅ ꯄꯤꯗꯣꯔꯤꯕ ꯐꯣꯔꯃꯨꯂꯥꯁꯦ ꯑꯦꯄ꯭ꯂꯥꯏ ꯇꯧꯕ ꯃꯇꯝꯗ꯫ ꯈ꯭ꯋꯥꯏ ꯐꯥꯔꯁꯇꯗꯤ ꯅꯪꯒꯤ ꯀꯣꯟꯇꯦꯟ ꯃꯥꯔꯀꯦꯇꯤꯡꯁꯦ ꯌꯥꯝꯅ ꯏꯝꯄꯣꯔꯇꯦꯟ ꯑꯣꯏꯔꯦ꯫ ꯅꯪꯒꯤ ꯏꯟꯁꯇꯥꯒ꯭ꯔꯥꯝ, ꯅꯪꯒꯤ ꯐꯦꯁꯕꯨꯛ, ꯅꯪꯒꯤ ꯌꯨꯇ꯭ꯌꯨꯕ ꯑꯣꯔ ꯑꯦꯅꯤ ꯅꯪꯅ ꯄꯥꯝꯖꯕ ꯑꯃ ꯍꯦꯛꯇꯗ ꯑꯃ ꯑꯗꯨꯗ ꯐꯖꯅ ꯆꯪꯉꯣ꯫ ꯑꯗꯨꯒ ꯀꯣꯟꯇꯦꯟꯁꯦ ꯃꯤꯅ ꯁꯦꯝꯅꯩꯅ ꯀꯣꯟꯇꯦꯟꯁꯦ ꯒ꯭ꯌꯥꯟ ꯃꯦꯟ ꯇꯥꯗꯕ ꯀꯣꯟꯇꯦꯟ ꯄꯨꯛꯁꯦꯝ ꯁꯦꯝꯒꯅꯨ꯫ ꯑꯩꯅ ꯍꯥꯏꯗꯣꯏꯁꯦ ꯅꯪꯒꯤ ꯁ꯭ꯀꯤꯜꯁ ꯑꯃ ꯁꯦꯝꯃꯁꯦ꯫ ꯁꯄꯣꯁ ꯅꯪꯁꯦ ꯚꯤꯗꯤꯑꯣ ꯑꯦꯗꯤꯇꯔꯅꯦ ꯍꯥꯏꯔꯁꯦ, ꯑꯣꯔ ꯅꯪꯁꯦ ꯒ꯭ꯔꯥꯐꯤꯛ ꯗꯤꯖꯥꯏꯅꯔꯅꯦ ꯍꯥꯏꯔꯁꯦ, ꯑꯣꯔ ꯅꯪꯁꯦ ꯋꯦꯕꯁꯥꯏꯠ ꯗꯤꯖꯥꯏꯅꯔꯅꯦ ꯍꯥꯏꯔꯁꯦ, ꯑꯣꯔ ꯅꯪꯁꯦ ꯀꯩꯅꯣꯅꯦ ꯍꯥꯏꯔꯁꯦ, ꯃꯥꯔꯀꯦꯇꯤꯡ ꯑꯦꯛꯁꯄꯔꯠꯅꯦ ꯍꯥꯏꯔꯁꯦ, ꯑꯣꯔ ꯅꯪꯁꯦ ꯁꯦꯜꯁ ꯑꯦꯛꯁꯄꯔꯠꯅꯦ ꯍꯥꯏꯔꯁꯦ, ꯑꯣꯔ ꯅꯪꯁꯦ ꯀꯩꯅꯣꯒꯤ ꯗꯤꯖꯤꯇꯦꯜ ꯕꯤꯖꯤꯅꯦꯁ ꯑꯦꯛꯁꯄꯔꯠꯅꯦ ꯍꯥꯏꯔꯁꯦ꯫ ꯁꯤ ꯃꯔꯛꯁꯦ ꯅꯪꯅ ꯍꯥꯏ, ꯑꯩꯅ ꯅꯪꯒꯤ ꯄꯦꯖꯇ ꯂꯥꯛꯄ ꯃꯇꯝꯗ ꯅꯪꯅ ꯏꯔꯝꯃꯤꯁꯦ ꯁꯤꯅꯦꯕ, digital business expert or marketing, digital marketing expert or social media marketing expert ꯍꯥꯏꯅ ꯊꯥꯔꯝꯃꯦꯕ꯫ I teach people how to make money, how to earn money, how to build one person brand using social media ꯍꯥꯏꯅ ꯁꯨꯃꯥꯏꯅ ꯀ꯭ꯂꯤꯟ ꯑꯦꯟ ꯀ꯭ꯂꯤꯌꯔ ꯑꯃ ꯏꯔꯝꯕ ꯃꯇꯝꯗ ꯃꯤꯅ ꯅꯉꯣꯟꯗ ꯐꯣꯂꯣ ꯇꯧꯔꯛꯇꯣꯏꯁꯦ ꯀꯩꯒꯤꯅꯣ ꯍꯥꯏꯕꯁꯦ, ꯁꯤꯒꯤ ꯃꯦꯇꯔꯁꯦ, ꯃꯤ ꯔꯤꯖꯟꯁꯦ ꯄꯤꯌꯨ꯫ ꯀꯩꯗꯧꯕꯩꯅꯣ ꯑꯩꯅ ꯅꯉꯣꯟꯗ ꯐꯣꯂꯣ ꯇꯧꯗꯣꯏꯁꯦ? ꯔꯤꯖꯟꯁꯦ ꯃꯐꯝ ꯆꯥꯅ ꯄꯤꯌꯨ꯫ ꯒ꯭ꯌꯥꯟ ꯃꯦꯟ ꯇꯥꯗꯕ ꯀꯣꯟꯇꯦꯟ ꯊꯥꯗꯒꯅꯨꯕꯀꯣ꯫ ꯒ꯭ꯌꯥꯟ ꯃꯦꯟ ꯇꯥꯗꯕ ꯍꯥꯏꯕꯗꯤ ꯃꯤꯉꯣꯟꯗ ꯚꯦꯂ꯭ꯌꯨ ꯐꯪꯗꯕ ꯀꯣꯟꯇꯦꯟ ꯊꯥꯗꯔ ꯀꯩꯝ ꯀꯥꯟꯅꯕꯖꯥꯠ ꯅꯠꯇꯦꯕꯀꯣ꯫ ꯏꯪꯂꯤꯁ ꯑꯣꯏꯒꯦꯔꯥ, ꯃꯅꯤꯄꯨꯔꯤ ꯑꯣꯏꯒꯦꯔꯥ, ꯍꯤꯟꯗꯤ ꯑꯣꯏꯒꯦꯔꯥ, ꯑꯗꯒꯤꯗꯤ ꯂꯥꯏꯟꯗꯗꯪ ꯏꯕ ꯑꯣꯏꯒꯦꯔꯥ, ꯗꯖꯟ ꯃꯦꯇꯔ, ꯅꯪꯅ ꯇꯧꯅꯤꯡꯕ ꯀꯨꯁꯤ ꯇꯧ꯫ ꯑꯗꯨꯒ ꯈ꯭ꯋꯥꯏꯗꯒꯤ ꯏꯝꯄꯣꯔꯇꯦꯟ ꯑꯣꯏꯕꯁꯦ ꯍꯧꯖꯤꯛꯀꯤ ꯑꯦꯔꯥꯁꯦ ꯑꯩꯅ ꯍꯥꯏꯗꯣꯏꯁꯦ ꯅꯣꯏ ꯃꯌꯥꯝꯗ, personal brand, build a personal brand꯫ Personal brand ꯑꯃ ꯕꯤꯜ ꯇꯧꯕꯁꯦ ꯈ꯭ꯋꯥꯏꯗꯒꯤ ꯅꯪꯅ ꯄꯨꯟꯁꯤꯗ ꯔꯤꯒ꯭ꯔꯦꯠ ꯆꯥꯔꯣꯏꯗꯕ ꯕ꯭ꯔꯦꯟꯅꯤ꯫ ꯀꯩꯒꯤꯅꯣ ꯄꯔꯁꯣꯅꯦꯜ ꯕ꯭ꯔꯦꯟꯗꯅ ꯀꯥꯟꯅꯕꯁꯦ ꯀꯩꯅꯣ ꯍꯥꯏ ꯃꯇꯝꯗ, ꯁꯄꯣꯁ ꯑꯩꯒꯤ ꯏꯟꯁꯇꯥꯒ꯭ꯔꯥꯝ ꯄꯦꯖꯁꯦ ꯑꯩꯅ 2 ꯃꯟꯁꯇ 5Kꯗꯒꯤ 16Kꯗ ꯂꯥꯛꯑꯦ, ꯀꯟꯁꯤꯁꯇꯦꯟꯠꯂꯤ ꯊꯥꯗꯔꯛꯑꯀꯥꯟꯗ꯫ ꯕꯠ ꯑꯗꯨꯒꯤ ꯃꯃꯥꯡꯗ ꯀꯟꯇꯦꯟ ꯀꯌꯥꯝ ꯊꯥꯗꯔꯛꯑꯕꯅꯦꯕꯀꯣ꯫ ꯁꯤꯒꯤ ꯄꯣꯠꯁꯦ ꯍꯧꯖꯤꯛ ꯑꯩꯅ ꯁꯦꯝꯃꯛꯏꯁꯦ ꯄꯔꯁꯣꯅꯦꯜ ꯕ꯭ꯔꯦꯟ ꯑꯆꯧꯕ ꯑꯃ ꯁꯦꯝꯃꯛꯏꯅꯦ꯫ Not only Manipur, ꯃꯅꯤꯄꯨꯔꯗ ꯈꯛꯇ ꯅꯠꯇꯦꯕ ꯑꯩꯅ ꯁꯦꯝꯃꯛꯏꯁꯦ꯫ ꯍꯧꯖꯤꯛ ꯑꯩꯅ ꯁꯦꯝꯃꯛꯏꯁꯦ entire North East, all over India ꯁꯦꯝꯃꯛꯀꯗꯣꯏꯅꯤ꯫ English, Hindi content, everything timely ꯑꯩꯅ ꯂꯣꯏ ꯗꯤꯁꯇ꯭ꯔꯤꯕ꯭ꯌꯨꯠ ꯇꯧꯔꯛꯀꯅꯤꯕ꯫ ꯁꯤꯒꯤ ꯄꯔꯁꯣꯅꯦꯜ ꯕ꯭ꯔꯦꯟꯁꯦ ꯆꯥꯎꯈꯤꯕ ꯃꯇꯝꯗ ꯀꯩꯗꯧꯒꯅꯤ ꯍꯥꯏꯕ ꯃꯇꯝꯗ ꯑꯩꯅ ꯃꯜꯇꯤꯄꯜ ꯕꯤꯖꯤꯅꯦꯁ ꯁꯦꯝꯃꯛꯀꯅꯤ꯫ ꯉꯁꯤ ꯅꯪꯅ ꯅꯪꯒꯤ ꯁ꯭ꯀꯤꯜꯁ ꯑꯃ ꯄꯥꯏꯔꯒ ꯅꯪꯅ ꯄꯔꯁꯣꯅꯦꯜ ꯕ꯭ꯔꯦꯟ ꯑꯃ ꯁꯦꯝꯃꯦꯕ, ꯅꯪꯒꯤ ꯄꯣꯄꯨꯂꯔꯤꯇꯤꯁꯦ ꯒꯦꯟ ꯇꯧꯔꯛꯑꯦꯕ, ꯃꯌꯥꯝꯅ ꯅꯪꯁꯦ ꯃꯁꯛ ꯈꯪꯅꯕ ꯍꯧꯔꯛꯑꯦ, ꯑꯗꯨꯗꯒꯤ ꯄꯩꯁꯥ ꯇꯥꯟꯕ ꯍꯧꯔꯛꯑꯅꯤꯀꯣ꯫ ꯅꯪꯒꯤ ꯁ꯭ꯀꯤꯜꯁꯇꯨꯗꯩ ꯄꯩꯁꯥ ꯇꯥꯟꯕ ꯍꯧꯔꯛꯑꯀꯥꯟꯗ, ꯑꯗꯨꯒꯤ ꯃꯇꯨꯡꯗ ꯀꯣꯟꯅ ꯈꯔ ꯂꯩꯔꯀꯥꯟꯗ ꯅꯪꯒꯤ ꯁ꯭ꯀꯤꯜꯁꯤꯗꯒꯤ ꯅꯪꯅ ꯑꯃꯨꯛ ꯗꯤꯐ꯭ꯔꯦꯟ ꯋꯦꯗ ꯑꯃꯨꯛ ꯀꯩꯅꯣ ꯑꯅꯧꯕ ꯑꯥꯏꯗꯤꯌꯥ ꯑꯃꯨꯛ ꯑꯦꯗꯞ ꯇꯧꯔꯒ ꯅꯪꯒꯤ ꯅꯤꯁꯁꯦ ꯑꯃꯨꯛ ꯆꯥꯎꯈꯠꯂꯛꯄ ꯌꯥꯏ꯫ ꯑꯗꯨ ꯆꯥꯎꯈꯠꯂꯛꯄ ꯃꯇꯝꯗꯨꯗ ꯅꯪꯅ ꯃꯜꯇꯤꯄꯜ ꯕꯤꯖꯤꯅꯦꯁꯁꯦ ꯇꯝ ꯇꯝꯅ, ꯇꯝ ꯇꯝꯅ, ꯇꯝ ꯇꯝꯅ ꯐꯣꯔꯝ ꯇꯧꯔꯛꯀꯅꯤ꯫ ꯕꯠ ꯈ꯭ꯋꯥꯏꯗꯒꯤ ꯃꯔꯨ ꯑꯣꯏꯕꯗꯤ ꯄꯔꯁꯣꯅꯦꯜ ꯕ꯭ꯔꯦꯟꯗꯤꯡ ꯑꯃ ꯕꯤꯜ ꯇꯧꯕ ꯍꯥꯏꯕꯁꯦ꯫ ꯁꯤꯗꯩꯁꯤꯗ ꯑꯦꯛꯁꯀ꯭ꯌꯨꯁ ꯄꯤꯒꯅꯨ, ꯍꯥꯏꯕꯗꯤ ꯑꯩ ꯀꯦꯃꯦꯔꯥ ꯁꯥꯏ ꯒꯥꯏꯅꯤ, ꯑꯗꯒꯤꯗꯤ ꯑꯩꯈꯣꯏ ꯁꯤꯗꯗꯤ ꯋꯔꯛ ꯇꯧꯗꯣꯏ ꯃꯥꯟꯗꯦ꯫ ꯋꯔꯛ ꯇꯧꯔꯒ ꯂꯥꯛꯑꯕꯅꯦ, ꯑꯩꯉꯣꯟꯗ ꯋꯔꯛ ꯇꯧꯔꯕꯅꯦ, ꯅꯉꯣꯟꯗꯁꯨ ꯋꯔꯛ ꯇꯧꯗꯣꯔꯕꯅꯦ, ꯂꯣꯏꯅꯃꯛꯇ ꯋꯔꯛ ꯇꯧꯗꯣꯏꯅꯦ꯫ ꯄꯔꯁꯣꯅꯦꯜ ꯕ꯭ꯔꯦꯟ ꯑꯃ ꯕꯤꯜ ꯇꯧꯕ ꯍꯥꯏꯕꯁꯦ ꯚꯦꯔꯤ ꯄꯥꯋꯔꯐꯨꯜꯅꯦ꯫ ꯂꯥꯛꯏꯕ ꯆꯍꯤꯁꯤꯗ, ꯆꯍꯤ 5ꯁꯦ ꯅꯪ ꯑꯝꯇꯪ ꯈꯜꯂꯨ, ꯆꯍꯤ 5ꯁꯦ ꯅꯪꯅ ꯉꯁꯤ ꯁ꯭ꯇꯨꯗꯦꯟ ꯑꯃ ꯑꯣꯏꯅ, ꯕꯤꯒꯤꯅꯔ ꯑꯃ ꯑꯣꯏꯅ, ꯕꯤꯖꯤꯅꯦꯁ ꯑꯣꯅꯔ ꯑꯃ ꯑꯣꯏꯅ ꯅꯪꯅ ꯄꯨꯔꯥ ꯂꯦꯞꯇꯕꯤꯗ ꯊꯥꯗꯔꯦ, ꯂꯦꯞꯇꯕꯤꯗ ꯀꯟꯁꯤꯁꯇꯦꯟ ꯀꯟꯇꯦꯟ, ꯚꯦꯂꯨꯑꯦꯕꯜ ꯑꯣꯏꯕ, ꯃꯤꯒꯤ ꯄ꯭ꯔꯣꯕ꯭ꯂꯦꯝ ꯁꯣꯜꯕ ꯇꯧꯕ, ꯅꯪꯒꯤ ꯄ꯭ꯔꯗꯛꯀꯤ, ꯃꯤꯒꯤ, ꯅꯪꯒꯤ ꯄ꯭ꯔꯗꯛꯁꯟ ꯃꯤꯉꯣꯟꯗ ꯀꯥꯟꯅꯕ ꯀꯌꯥꯝ ꯑꯗꯨꯒꯤ ꯔꯤꯂꯦꯇꯦꯠ ꯑꯣꯏꯕ ꯅꯪꯅ ꯄꯤꯔꯛꯑꯒꯗꯤ, ꯄꯔꯁꯣꯅꯦꯜ ꯕ꯭ꯔꯦꯟ ꯑꯃ, ꯐꯦꯁ ꯕ꯭ꯔꯦꯟ ꯑꯃ ꯁꯦꯝꯕ ꯉꯝꯃꯒꯗꯤ ꯍꯦꯟꯅ ꯄꯥꯋꯔꯐꯨꯜ ꯑꯣꯏꯔꯦ꯫ ꯑꯗꯨꯒꯨꯝꯕ ꯆꯥꯎꯕ ꯄꯔꯁꯣꯅꯦꯜ ꯕ꯭ꯔꯦꯟ ꯑꯃ ꯁꯦꯝꯈꯤꯕ ꯃꯇꯝꯗ, 3 ꯌꯔꯁ ꯃꯇꯨꯡꯗ, 5 ꯌꯔꯁ ꯃꯇꯨꯡꯗ ꯅꯪ ꯅꯁꯥ ꯅꯁꯥꯗ thank you ꯍꯥꯏꯅꯤ꯫ ꯑꯗꯨ ꯃꯇꯝꯗ ꯅꯪꯅ ꯃꯜꯇꯤꯄꯜ ꯕꯤꯖꯤꯅꯦꯁ ꯀꯌꯥ ꯑꯃ ꯕꯤꯜ ꯇꯧꯔꯛꯑꯒ, ꯃꯊꯪ ꯃꯊꯪ ꯃꯔꯆꯦꯟꯗꯥꯏꯁ ꯑꯣꯏꯔꯦ, ꯑꯗꯒꯤꯗꯤ ꯑꯅꯧꯕ ꯑꯩ ꯁ꯭ꯇꯣꯔ ꯑꯃ ꯍꯥꯡꯗꯣꯛꯄ ꯌꯥꯏ, ꯑꯅꯧꯕ ꯕꯤꯖꯤꯅꯦꯁ ꯑꯃ ꯍꯥꯡꯗꯣꯛꯄ ꯌꯥꯔꯦ꯫ ꯑꯣꯟꯂꯥꯏꯟꯗ ꯑꯗꯨꯛꯀꯤ ꯃꯇꯤꯛ ꯂꯥꯏꯔꯛꯑꯕꯅꯦ ꯍꯧꯖꯤꯛꯇꯤ꯫ ꯑꯗꯨ ꯃꯌꯥꯝꯁꯤꯡꯁꯦ ꯕꯤꯜ ꯇꯧꯔꯒ ꯃꯜꯇꯤꯄꯜ ꯏꯟꯀꯝ ꯁ꯭ꯇ꯭ꯔꯤꯝꯁꯦ ꯁꯦꯝꯕ ꯌꯥꯔ ꯃꯇꯝꯅꯦ꯫ ꯑꯗꯨꯅ ꯕꯤꯖꯤꯅꯦꯁ ꯑꯣꯅꯔ, ꯑꯗꯒꯤ ꯕꯤꯖꯤꯅꯦꯁ ꯍꯧꯅꯤꯡꯉꯤ ꯃꯌꯥꯝꯁꯤꯡꯗ ꯑꯩꯅ ꯍꯥꯏꯗꯣꯏꯁꯦ, ꯁ꯭ꯀꯤꯜꯁ ꯑꯃ ꯗꯦꯕꯂꯞ ꯇꯧꯔꯣ꯫ ꯁ꯭ꯀꯤꯜꯁ ꯗꯦꯕꯂꯞ ꯇꯧꯔ 3 ꯋꯦꯁ ꯑꯩ ꯉꯁꯥꯏ ꯍꯥꯏꯈ꯭ꯔꯦ, ꯄꯩꯁꯥ ꯇꯥꯟꯕ ꯌꯥꯏ꯫ ꯑꯗꯨꯒꯤ ꯃꯇꯨꯡꯗ ꯅꯪ ꯍꯧꯖꯤꯛ ꯇꯧꯒꯗꯕꯁꯦ, ꯑꯗꯨꯒꯤ ꯑꯗꯨꯒꯤ ꯑꯍꯨꯝꯗꯣ ꯇꯥꯔꯒꯦꯠ ꯇꯧꯕꯁꯦ ꯀꯃꯥꯏꯅ ꯇꯥꯔꯒꯦꯠ ꯇꯧꯅꯤ, ꯀꯃꯥꯏꯅ ꯕꯤꯖꯤꯅꯦꯁ ꯒ꯭ꯔꯣ ꯇꯧꯒꯅꯤ ꯍꯥꯏꯕꯗꯣ ꯑꯩꯅ ꯍꯥꯏꯔꯦ꯫ ꯍꯧꯖꯤꯛ ꯅꯪꯒꯤ ꯄꯔꯁꯅꯦꯜ ꯕ꯭ꯔꯦꯟ ꯑꯃ ꯁꯦꯝꯕ꯫ ꯄꯔꯁꯅꯦꯜ ꯕ꯭ꯔꯦꯟꯁꯦ ꯁꯦꯝꯕ, ꯄꯔꯁꯅꯦꯜ ꯕ꯭ꯔꯦꯟꯁꯦ ꯍꯌꯦꯡ ꯑꯃ ꯍꯦꯛꯇ ꯒ꯭ꯔꯣ ꯇꯧꯒꯅꯤ ꯍꯥꯏꯕꯗꯤ ꯃꯇꯝ ꯆꯪꯒꯅꯤ, but keep on dropping content continuously, consistently ꯑꯗꯨꯝ ꯊꯥꯗꯒꯗꯕ, ꯊꯥꯗꯒꯗꯕ꯫ ꯑꯗꯨ ꯊꯥꯗꯔ ꯃꯇꯨꯡꯗ ꯈꯔ ꯒ꯭ꯔꯣꯠ ꯃꯆꯥ ꯃꯆꯥ ꯂꯥꯛꯀꯅꯤꯕ꯫ ꯑꯗꯨ ꯒ꯭ꯔꯣꯠ ꯂꯥꯛꯄꯗꯨ ꯑꯃꯨꯛ ꯀꯩꯗꯧꯒꯅꯤ ꯍꯥꯏꯕꯗ, ꯅꯪꯅ ꯋꯦꯕꯤꯅꯥꯔ ꯃꯆꯥ ꯑꯃꯨꯛ ꯀ꯭ꯔꯤꯌꯦꯠ ꯇꯧꯕ ꯌꯥꯏ꯫ ꯅꯪꯒꯤ ꯋꯦꯕꯤꯅꯥꯔ, ꯅꯪꯒꯤ ꯇ꯭ꯔꯦꯅꯤꯡ, ꯁꯤꯒꯨꯝꯕ ꯋꯦꯕꯤꯅꯥꯔꯁꯦ ꯃꯤꯉꯣꯟꯗ ꯏꯟꯐꯣꯔꯃꯦꯁꯟ ꯄꯤꯕꯒꯤꯗꯃꯛꯇ ꯅꯪꯉꯣꯟꯗ ꯐꯣꯂꯣ ꯇꯧꯔꯤꯕ, ꯅꯪꯅ ꯊꯥꯗꯔꯤꯕ ꯀꯣꯟꯇꯦꯟꯁꯤꯅ ꯉꯁꯥꯏ ꯀꯥꯟꯅꯗꯕ ꯀꯣꯟꯇꯦꯟ ꯅꯠꯇꯦ, ꯚꯦꯂꯨꯑꯦꯕꯜ ꯑꯣꯏꯕ ꯀꯣꯟꯇꯦꯟ ꯑꯣꯏꯇꯥꯔꯦ, ꯅꯪꯉꯣꯟꯗ 500 ꯐꯣꯂꯣꯋꯔ ꯈꯛ ꯂꯥꯛꯇꯥꯔꯁꯨ ꯀꯩꯝ ꯈꯟꯒꯅꯨ꯫ ꯁꯤꯒꯤ 500 ꯐꯣꯂꯣꯋꯔꯁꯦ ꯚꯦꯂꯨꯑꯦꯕꯜ ꯑꯣꯏꯕ ꯀ꯭ꯂꯥꯏꯟꯅꯦ, ꯀꯁꯇꯃꯔꯅꯦ꯫ ꯅꯪꯉꯣꯟꯗ ꯀꯁꯇꯃꯔ ꯑꯣꯟꯕ ꯌꯥꯕ, ꯅꯪꯉꯣꯟꯗ ꯀ꯭ꯂꯥꯏꯟ ꯑꯣꯟꯕ ꯌꯥꯕ ꯀꯁꯇꯃꯔ ꯉꯥꯛꯇꯅꯦ꯫ ꯑꯗꯨꯒ ꯁꯤꯒꯨꯝꯕ ꯋꯦꯕꯤꯅꯥꯔꯁꯦ ꯀꯟꯗꯛ ꯇꯧꯕ ꯃꯇꯝꯗ ꯀꯩꯗꯧꯒꯅꯤ ꯍꯥꯏꯕ ꯃꯇꯝꯗ, ꯋꯦꯕꯤꯅꯥꯔꯁꯤꯗꯒꯤ ꯅꯪꯅ ꯃꯤ 10 ꯂꯥꯛꯑꯦ ꯍꯥꯏꯔꯣ꯫ ꯃꯤ 10ꯁꯦ ꯅꯪꯅ ꯅꯪꯒꯤ ꯁꯔꯚꯤꯁꯁꯦ ꯑꯦꯖꯨꯀꯦꯠ ꯇꯧꯕ ꯃꯇꯝꯗ, ꯏꯟꯐꯣꯔꯃꯦꯁꯟꯁꯦ ꯄꯤꯕ ꯃꯇꯝꯗ, ꯕꯤꯖꯤꯅꯦꯁꯇ ꯀꯃꯥꯏꯅ ꯒ꯭ꯔꯣ ꯇꯧꯒꯅꯤ, ꯀꯩꯗꯧꯒꯅꯤꯅ ꯄꯤꯕ ꯃꯇꯝꯗ, ꯃꯣꯏ ꯅꯪꯒꯤ ꯀꯟꯁꯜꯇꯦꯁꯟꯗ ꯂꯥꯛꯅꯤꯡꯕ ꯂꯥꯛꯀꯅꯤ, ꯅꯪꯒꯤ ꯁꯔꯚꯤꯁ ꯂꯧꯅꯤꯡꯕ ꯂꯥꯛꯀꯅꯤ, ꯑꯣꯔ ꯅꯪꯉꯣꯟꯗ ꯇꯝꯅꯤꯡꯕ ꯀꯌꯥ ꯑꯃ ꯂꯥꯛꯀꯅꯤ꯫ ꯑꯗꯨꯗꯒꯤ ꯄꯩꯁꯥ ꯀꯌꯥ ꯑꯃ ꯇꯥꯟꯕ ꯍꯧꯕ ꯌꯥꯔꯕꯅꯦ꯫ ꯑꯗꯨꯗꯒꯤ ꯃꯤꯉꯣꯟꯗ ꯏꯟꯐꯣꯔꯃꯦꯁꯟ ꯄꯤꯔꯒ, ꯃꯤꯉꯣꯟꯗ ꯅꯪꯒꯤ ꯅꯣꯂꯦꯖꯁꯦ ꯁꯦꯌꯔ ꯇꯧꯔꯒ, ꯑꯣꯔ ꯃꯤꯉꯣꯟꯗ ꯅꯪꯒꯤ ꯁꯔꯚꯤꯁꯁꯦ ꯄ꯭ꯔꯣꯚꯥꯏꯗ ꯇꯧꯔꯒ, ꯃꯤꯉꯣꯟꯗ ꯇꯥꯛꯄꯤꯔꯒ, you can make tons of money. ꯁꯤꯅꯦ ꯍꯧꯖꯤꯛ ꯏꯟꯇꯔꯅꯦꯠꯇ ꯄꯩꯁꯥ ꯇꯥꯜꯂꯛꯏꯕ ꯃꯌꯥꯝꯁꯤꯡꯁꯦꯀꯣ, ꯖꯦꯅꯨꯏꯟ ꯋꯦꯗ꯫ ꯑꯗꯨꯅ ꯁꯤ ꯈꯪꯖꯜꯂꯣ, ꯄꯔꯁꯅꯦꯜ ꯕ꯭ꯔꯦꯟ꯫ ꯑꯗꯨꯒꯤ ꯃꯊꯛꯇ ꯄꯔꯁꯅꯦꯜ ꯕ꯭ꯔꯦꯟ ꯁꯦꯝꯃꯛꯏꯀꯥꯟꯗ ꯅꯪ ꯄꯔꯁꯅꯦꯜ ꯕ꯭ꯔꯦꯟ ꯆꯥꯎꯗ꯭ꯔꯤꯕꯨ ꯌꯥꯗꯦ ꯍꯥꯏꯕ ꯂꯩꯇꯦ꯫ ꯋꯦꯕꯤꯅꯥꯔ ꯃꯆꯥ ꯃꯆꯥ ꯇꯧꯔꯒ ꯄꯩꯁꯥ, ꯑꯗꯒꯤ ꯅꯪꯒꯤ ꯀ꯭ꯂꯥꯏꯟ, ꯅꯪꯒꯤ ꯀꯝꯃ꯭ꯌꯨꯅꯤꯇꯤ ꯁꯦꯝꯃꯛꯄ, ꯑꯗꯨ ꯁꯦꯝꯃꯛꯑ ꯃꯇꯨꯡꯗ, ꯑꯦꯠ the ꯁꯦꯝ ꯇꯥꯏꯝ ꯑꯗꯔꯗ ꯅꯪꯒꯤ DMꯁꯨ ꯃꯤꯉꯣꯟꯗ, ꯅꯪꯒꯤ ꯀ꯭ꯂꯥꯏꯟꯗ ꯔꯤꯆ ꯑꯥꯎꯠ ꯇꯧꯕ, ꯑꯥꯎꯠꯕꯥꯎꯟ ꯇꯧꯕꯁꯨ ꯂꯦꯞꯄ ꯌꯥꯗꯦ, ꯃꯦꯁꯦꯖ ꯊꯥꯕ ꯂꯦꯞꯄ ꯌꯥꯗꯦ꯫ ꯑꯃ ꯅꯠꯇ꯭ꯔ ꯑꯃ ꯁꯣꯏꯗꯅ ꯍꯜꯂꯛꯀꯅꯤ꯫ ꯑꯃꯈꯛ ꯊꯥꯔ ꯂꯦꯞꯀꯅꯤ, ꯑꯃꯈꯛ ꯊꯥꯔ ꯄꯩꯁꯥ ꯇꯥꯅꯤ ꯍꯥꯏꯕꯗꯤ ꯂꯩꯇꯦ꯫ 50, 300, 100 ꯂꯦꯞꯄ ꯌꯥꯗꯦ꯫ ꯐꯪꯗ꯭ꯔꯤꯕꯨꯛ ꯊꯥꯒꯗꯕ꯫ ꯀ꯭ꯂꯥꯏꯟ ꯑꯅꯤ ꯂꯥꯛꯄ ꯃꯇꯝꯗ, it can change your life. So ꯁꯤꯗꯤ ꯒ꯭ꯔꯥꯏꯟ ꯇꯧꯔꯤꯉꯩ, ꯒ꯭ꯔꯥꯏꯟ ꯇꯧꯔꯤꯉꯩ ꯁꯣꯏꯗꯅ ꯂꯥꯛꯇꯣꯔꯕꯅꯤ꯫ ꯁꯨꯡꯁꯣꯏ ꯁꯣꯏꯗꯅ ꯂꯥꯛꯇꯦ꯫ ꯀꯩꯅꯣ, ꯑꯩꯉꯣꯟꯗ ꯂꯥꯛꯑꯕꯗꯤ ꯅꯉꯣꯟꯗꯁꯨ ꯂꯥꯛꯇꯣꯔꯕꯅꯤ꯫ ꯁꯨꯡꯁꯣꯏ ꯁꯣꯏꯗꯅ ꯂꯥꯛꯇꯣꯔꯕꯅꯤ꯫ ꯂꯦꯞꯀꯅꯨ, ꯊꯥꯗꯕ ꯂꯦꯞꯀꯅꯨ꯫ Keep on doing. ꯅꯪꯒꯤ ꯔꯥꯏꯠ ꯋꯦꯗ, ꯅꯪ ꯍꯧꯖꯤꯛꯃꯛ ꯂꯣꯏ ꯒ꯭ꯌꯥꯟ ꯇꯥꯗꯕ ꯌꯥꯏ, ꯕꯠ ꯋꯥꯟꯁ ꯅꯪꯅ ꯑꯗꯨꯒꯤ ꯄ꯭ꯂꯦꯁ, ꯑꯗꯨꯒꯤ ꯄꯣꯖꯤꯁꯟꯗꯨꯗ ꯌꯧꯔꯛꯄ ꯃꯇꯝꯗ, ꯃꯤꯅ ꯅꯪꯒꯤ ꯅꯥꯛꯇ ꯂꯥꯛꯄ ꯃꯇꯝꯗ, you will understand ꯃꯥꯔꯀꯦꯠꯁꯦ ꯀꯃꯥꯏꯅ ꯋꯥꯔꯛ ꯇꯧꯏ ꯍꯥꯏꯁꯦ ꯃꯐꯝ ꯃꯇꯝ ꯆꯥꯅ ꯈꯪꯉꯛꯀꯅꯤ꯫ ꯑꯗꯨꯅ ꯄꯔꯁꯅꯦꯜ ꯕ꯭ꯔꯦꯟ, ꯋꯦꯕꯤꯅꯥꯔ, ꯑꯗꯒꯤꯗꯤ DM, ꯑꯗꯒꯤꯗꯤ ꯔꯦꯐꯔꯦꯜ, ꯁꯤ ꯃꯌꯥꯝꯁꯤꯡꯁꯦ ꯀꯅꯦꯛ ꯇꯧꯔꯀꯥꯟꯗ ꯁꯨꯡꯁꯣꯏ ꯁꯣꯏꯗꯅ ꯅꯉꯣꯟꯗ ꯀ꯭ꯂꯥꯏꯟꯗꯤ ꯂꯥꯛꯇꯣꯔꯕꯅꯤ꯫ You can start making money. ꯑꯗꯨꯗꯒꯤ ꯄꯩꯁꯥ ꯁꯨꯡꯁꯣꯏ, ꯑꯩ ꯒꯦꯔꯦꯟꯇꯤ ꯄꯤꯒꯦ, ꯄꯩꯁꯥ ꯁꯨꯡꯁꯣꯏ ꯁꯣꯏꯗꯅ ꯇꯥꯟꯕ ꯍꯧꯗꯣꯔꯕꯅꯤ ꯑꯗꯨꯗꯒꯤ꯫ ꯑꯗꯨꯅ ꯀꯩꯝ ꯋꯥꯒꯅꯨ꯫ ꯑꯩꯅ ꯍꯥꯏꯗꯣꯏꯁꯦ, ꯀꯣꯟꯇꯦꯟ ꯊꯥꯗꯗꯕ ꯌꯥꯗꯦ꯫ ꯔꯤꯂꯦꯇꯦꯗ ꯑꯣꯏꯕ ꯀꯣꯟꯇꯦꯟ, ꯚꯦꯂꯨꯑꯦꯕꯜ ꯑꯣꯏꯕ ꯀꯣꯟꯇꯦꯟ, ꯃꯤꯒꯤ ꯂꯥꯏꯐ ꯆꯦꯟꯖ ꯇꯧꯕ ꯌꯥꯔꯕ ꯀꯣꯟꯇꯦꯟ, ꯅꯪꯒꯤ ꯕꯤꯖꯤꯅꯦꯁꯁꯤꯅ ꯀꯥꯟꯅꯒꯗꯕ ꯀꯣꯟꯇꯦꯟ, ꯃꯤꯉꯣꯟꯗ ꯏꯟꯐꯣꯔꯃꯦꯁꯟ ꯄꯤꯕ, ꯃꯤꯉꯣꯟꯗ ꯃꯤꯒꯤ ꯄ꯭ꯔꯣꯕ꯭ꯂꯦꯝ ꯁꯣꯜꯕ ꯇꯧꯕ ꯀꯣꯟꯇꯦꯟ ꯑꯣꯏꯇꯥꯔꯗꯤ, you will grow, you will grow. ꯒꯦꯔꯦꯟꯇꯤꯅꯦ ꯑꯩꯅ ꯍꯥꯏꯔꯤ ꯃꯌꯥꯝꯁꯤꯡꯁꯦ꯫ ꯑꯗꯨꯅ ꯕꯤꯖꯤꯅꯦꯁ ꯒ꯭ꯔꯣ ꯇꯧꯕ ꯃꯇꯝꯗ, ꯑꯣꯔ ꯅꯪꯅ ꯕꯤꯖꯤꯅꯦꯁ ꯍꯧꯗꯣꯛꯄ ꯃꯇꯝꯗ, ꯑꯩ ꯉꯁꯥꯏ ꯍꯥꯏꯔꯤꯕ ꯁ꯭ꯇꯦꯞꯁꯤꯡꯁꯦ ꯐꯖꯅ ꯁ꯭ꯇꯦꯞ ꯕꯥꯏ ꯁ꯭ꯇꯦꯞ ꯐꯣꯂꯣ ꯇꯧ꯫ You will get results, you will get results. ꯁꯤꯒꯤ ꯚꯤꯗꯤꯑꯣꯁꯤꯅ ꯄ꯭ꯔꯨꯚꯟꯅꯤ, ꯁꯤꯒꯤ ꯚꯤꯗꯤꯑꯣꯁꯤꯅ ꯄ꯭ꯔꯨꯐꯅꯤꯀꯣ꯫ ꯁꯤ ꯐꯖꯅ ꯐꯣꯂꯣ ꯇꯧ꯫ ꯑꯗꯨꯒ ꯃꯊꯪ ꯃꯊꯪ ꯑꯩ ꯀꯃꯥꯏꯅ ꯀꯔꯝ ꯀꯔꯝꯕ ꯁ꯭ꯀꯤꯜꯁ ꯗꯦꯕꯂꯞ ꯇꯧꯕ ꯌꯥꯏ ꯍꯥꯏꯕ ꯈꯪꯗ ꯇꯥꯔꯁꯨ, ꯀꯔꯝ ꯀꯔꯝꯕ ꯀꯃꯥꯏ ꯀꯃꯥꯏꯅ ꯇꯧꯕ ꯌꯥꯏ ꯍꯥꯏꯕ ꯃꯊꯪ ꯃꯊꯪ ꯄꯨꯔꯛꯀꯅꯤ꯫ ꯑꯗꯨꯒ ꯑꯩꯅ ꯍꯥꯏꯗꯣꯏꯁꯦ, ꯁ꯭ꯀꯤꯜꯁ ꯗꯦꯕꯂꯞ ꯇꯧꯅꯤꯡꯕ ꯀꯌꯥ ꯑꯃ, ꯑꯗꯒꯤ ꯑꯅꯧ ꯑꯅꯧꯕ ꯑꯥꯏꯗꯤꯌꯥ ꯖꯦꯅꯦꯔꯦꯠ ꯇꯧꯅꯤꯡꯕ ꯀꯌꯥ ꯑꯃ, ꯑꯗꯒꯤ ꯗꯤꯖꯤꯇꯦꯜ ꯕꯤꯖꯤꯅꯦꯁ, ꯗꯤꯖꯤꯇꯦꯜ ꯃꯥꯔꯀꯦꯠꯇ ꯈꯣꯡꯗꯥꯅꯤꯡꯕ ꯀꯌꯥ ꯑꯃ, ꯗꯤꯖꯤꯇꯦꯜ ꯕꯤꯖꯤꯅꯦꯁꯇ ꯈꯣꯡꯗꯥꯅꯤꯡꯕ ꯀꯌꯥ ꯑꯃ, ꯑꯗꯒꯤꯗꯤ content marketing, social media marketing ꯀꯃꯥꯏꯅ ꯇꯧꯅꯤ, ꯑꯗꯒꯤꯗꯤ ꯀꯃꯥꯏꯅ ꯑꯦꯖꯦꯟꯁꯤ ꯀꯃꯥꯏꯅ ꯕꯤꯜ ꯇꯧꯅꯤ, ꯑꯗꯒꯤꯗꯤ ꯀꯃꯥꯏꯅ ꯀꯣꯆꯤꯡ ꯕꯤꯖꯤꯅꯦꯁ ꯀꯃꯥꯏꯅ ꯕꯤꯜ ꯇꯧꯅꯤ, ꯑꯗꯒꯤ ꯀꯟꯁꯜꯇꯦꯟꯁꯤ ꯕꯤꯖꯤꯅꯦꯁ ꯀꯃꯥꯏꯅ ꯕꯤꯜ ꯇꯧꯅꯤ ꯍꯥꯏꯕ, ꯏ-ꯀꯣꯃꯔꯁ ꯕꯤꯖꯤꯅꯦꯁ ꯀꯃꯥꯏꯅ ꯕꯤꯜ ꯇꯧꯅꯤ ꯍꯥꯏꯕ ꯄꯣꯠꯁꯦ ꯈꯪꯅꯤꯡꯕ ꯂꯩꯅꯤꯡꯕ, ꯑꯗꯒꯤ ꯏꯟꯇꯔꯅꯦꯠꯇ ꯄꯩꯁꯥ ꯁꯨꯃꯥꯏꯅ ꯀꯃꯥꯏꯅ ꯖꯦꯅ꯭ꯌꯨꯟ ꯋꯦꯗ ꯀꯃꯥꯏꯅ ꯄꯩꯁꯥ ꯇꯥꯅꯤ ꯍꯥꯏꯕ ꯄꯣꯠꯁꯦ ꯈꯪꯅꯤꯡꯕ ꯂꯩꯕ, ꯍꯦꯟꯅ ꯇꯝꯅꯤꯡꯕ ꯂꯩ ꯇꯥꯔꯗꯤ, ꯑꯗꯒꯤ ꯂꯥꯏꯛ ꯃꯥꯏꯟꯗꯦꯗ ꯄꯤꯄꯜꯁꯤꯡꯒ ꯀꯃꯥꯏꯅ ꯄꯨꯟꯒꯅꯤ, ꯑꯗꯒꯤꯗꯤ ꯂꯥꯏꯛ ꯃꯥꯏꯟꯗꯦꯗ ꯃꯌꯥꯝꯒꯤ ꯀꯝꯃ꯭ꯌꯨꯅꯤꯇꯤꯗ ꯀꯃꯥꯏꯅ ꯌꯥꯎꯒꯅꯤ ꯍꯥꯏꯕ ꯄꯣꯠꯁꯦ ꯂꯩꯕ ꯇꯥꯔꯗꯤ, you are welcome to High Achievers University. ꯑꯩ ꯏꯁꯥꯃꯛꯀꯤ ꯌꯨꯅꯤꯚꯔꯁꯤꯇꯤꯅꯤ ꯁꯤꯒꯤ ꯍꯥꯏ ꯑꯆꯤꯚꯔꯁ ꯌꯨꯅꯤꯚꯔꯁꯤꯇꯤ ꯍꯥꯏꯁꯦ, HAU꯫ ꯁꯤꯒꯤ ꯂꯤꯡꯛ ꯃꯈꯥꯗ ꯍꯥꯞꯆꯤꯟꯖꯔꯝꯒꯦ꯫ ꯁꯤ ꯑꯦꯕ꯭ꯔꯤ 6 ꯃꯟꯊꯁꯇ ꯑꯩꯈꯣꯏ ꯁꯦꯃꯤꯅꯥꯔ ꯑꯃꯃꯝ ꯇꯧꯒꯅꯤ, ꯑꯗꯒꯤꯗꯤ ꯐꯥꯔꯁ ꯁꯦꯃꯤꯅꯥꯔ ꯂꯣꯏꯖꯈ꯭ꯔꯦ ꯑꯩꯈꯣꯏꯒꯤ, ꯑꯗꯒꯤꯗꯤ ꯑꯩꯈꯣꯏꯒꯤ ꯑꯦꯕ꯭ꯔꯤ ꯁꯟꯗꯦꯗ ꯋꯤꯛꯂꯤ ꯖꯨꯝ ꯀꯣꯜꯗ ꯑꯩꯈꯣꯏꯒꯤ ꯑꯅꯧ ꯑꯅꯧꯕ ꯑꯥꯏꯗꯤꯌꯥ ꯀꯌꯥ ꯑꯃ, ꯑꯗꯒꯤꯗꯤ ꯕꯤꯖꯤꯅꯦꯁ ꯕꯤꯜꯗꯤꯡ ꯂꯦꯕ ꯀꯌꯥ ꯑꯃ, ꯑꯩꯈꯣꯏ ꯁꯤꯗ ꯂꯥꯏꯚ ꯀ꯭ꯂꯥꯁꯦꯁ ꯀꯃꯥꯏꯅ ꯕꯤꯖꯤꯅꯦꯁ ꯕꯤꯜ ꯇꯧꯅꯤ, ꯀꯃꯥꯏꯅ ꯗꯤꯖꯥꯏꯟ ꯇꯧꯅꯤ ꯍꯥꯏꯕ ꯄꯣꯠꯁꯦ, ꯑꯦꯕ꯭ꯔꯤꯊꯤꯡ ꯑꯩꯈꯣꯏ ꯁꯤꯗꯩꯁꯤꯗ, every digital ideas, every business ideas ꯀꯌꯥ ꯑꯃ ꯑꯩꯈꯣꯏꯅ ꯁꯤꯗ ꯁꯦꯌꯔ ꯇꯧꯖꯒꯅꯤ꯫ ꯁꯣ ꯁꯤꯗꯩꯁꯤꯗ ꯏꯟꯇꯔꯦꯁꯇꯦꯗ ꯑꯣꯏꯕ ꯃꯤꯑꯣꯏꯁꯤꯡꯅ, ꯏꯟꯇꯔꯦꯁꯇꯦꯗ ꯑꯣꯏꯕ ꯃꯤꯑꯣꯏꯗꯪꯅ ꯐꯤꯜ ꯑꯞ ꯇꯧꯕꯤꯌꯨꯀꯣ꯫ ꯑꯩ ꯐꯣꯝꯒꯤ ꯂꯤꯡꯛ ꯃꯈꯥꯗ ꯍꯥꯞꯆꯤꯟꯖꯔꯝꯒꯦ꯫ ꯀꯩꯒꯤꯅꯣ ꯍꯥꯏꯕ ꯃꯇꯝꯗ ꯁꯤꯒꯤ ꯐꯣꯝꯁꯦ ꯌꯦꯡꯉꯒ ꯑꯩꯒꯤ ꯇꯤꯝꯅ ꯁꯣꯝꯗ ꯀꯟꯇꯦꯛ ꯇꯧꯖꯔꯛꯀꯗꯣꯏꯅꯤ꯫ ꯑꯗꯨꯒ ꯁꯣꯝꯅ ꯆꯥꯟꯅꯔꯦ ꯍꯥꯏꯔ ꯀꯥꯟꯗ ꯁꯤꯒꯤ ꯄꯣꯠꯁꯦ ꯍꯥꯏ ꯑꯆꯤꯚꯔꯁ ꯌꯨꯅꯤꯚꯔꯁꯤꯇꯤ ꯁꯣꯝꯒꯤ ꯑꯄꯥꯝꯕꯅꯤ, ꯁꯣꯝꯒ ꯆꯥꯟꯅꯔꯦ ꯍꯥꯏꯔ ꯀꯥꯟꯗ, ꯁꯣꯝꯗ ꯐꯤꯠ ꯑꯣꯏꯔꯦ ꯍꯥꯏꯔ ꯀꯥꯟꯗ, you can join High Achievers University. So if you are interested, fill up this form. See you soon. Welcome to High Achievers University. Thank you, guys.